ꯊꯥꯏꯅ ꯃꯇꯝ ꯑꯃꯒꯤ ꯋꯥꯔꯤꯅꯤ. ꯈꯨꯜ ꯑꯃꯗꯅꯤ ꯂꯥꯡꯂꯦꯟ ꯀꯧꯕꯤ ꯃꯁꯛ ꯃꯇꯧ ꯐꯖꯕꯤ ꯂꯩꯁꯥꯕꯤ ꯑꯃ ꯂꯩꯔꯝꯃꯤ. ꯂꯥꯡꯂꯦꯟ ꯃꯥꯒꯤ ꯃꯃꯥꯒꯤ ꯃꯃꯤꯡꯅ ꯇꯣꯝꯕꯤ ꯀꯧꯔꯝꯃꯤ, ꯑꯗꯨꯒ ꯃꯄꯥꯒꯤ ꯃꯃꯤꯡꯅ ꯊꯣꯏꯕ ꯀꯧꯔꯝꯃꯤ. ꯑꯉꯟꯕ ꯑꯌꯨꯛꯀꯤ ꯃꯇꯝꯅꯤ. ꯂꯥꯡꯂꯦꯟ ꯌꯥꯍꯧ ꯊꯦꯡꯅ ꯍꯧꯒꯠꯂꯝꯃꯤ. ꯃꯆꯥꯅ ꯌꯥꯍꯧ ꯊꯦꯡꯅ ꯍꯧꯒꯠꯂꯛꯄꯗꯨꯗ ꯃꯃꯥ ꯇꯣꯝꯕꯤꯅ, "ꯍꯥꯏ, ꯅꯪꯕꯨ ꯌꯥꯍꯧꯗꯨ ꯈꯔ ꯉꯟꯅ ꯍꯧꯒꯠꯄ ꯇꯝꯃꯨꯅꯦꯍꯦ." "ꯑꯁ, ꯌꯥꯍꯧ ꯉꯟꯅ ꯍꯧꯒꯠꯂꯒ ꯀꯩꯗꯧꯗꯣꯏꯅꯣ ꯏꯃꯥ? ꯍꯩ, ꯌꯥꯍꯧ ꯉꯟꯅ ꯍꯧꯒꯠꯂꯒ ꯏꯃꯨꯡꯒꯤ ꯊꯕꯛ ꯇꯧꯁꯤꯟꯕ ꯌꯥꯏꯅꯦ. ꯏꯃꯥꯅ ꯇꯧꯔꯤꯕ ꯏꯃꯨꯡꯒꯤ ꯊꯕꯛ ꯃꯌꯥꯝꯁꯦ ꯅꯪꯁꯨ ꯉꯟꯇꯥꯅ ꯍꯧꯒꯠꯇꯨꯅ ꯃꯇꯦꯡ ꯄꯥꯡꯁꯤꯜꯂꯛꯄ ꯌꯥꯏꯅ." "ꯏꯃꯥ ꯂꯩꯔꯤꯁꯤꯗꯤ. ꯏꯃꯥꯅ ꯁꯣꯜꯂꯒ ꯅꯥꯔꯒ ꯅꯆꯥꯅ ꯑꯃꯨꯛ ꯂꯣꯏ ꯇꯧꯗꯣꯏꯅꯦ." "ꯍꯩ, ꯊꯕꯛꯀꯤ ꯋꯥ ꯉꯥꯛꯇꯁꯨ ꯅꯠꯇꯦ. ꯍꯧꯖꯤꯛꯇꯒꯤ ꯍꯧꯅ ꯌꯥꯍꯧ ꯉꯟꯕ ꯇꯝꯂꯕꯗꯤ ꯍꯌꯦꯡꯋꯥꯏ ꯌꯨꯝ パꯜꯂꯒꯁꯨ ꯉꯝꯒꯗꯧꯔꯤꯕꯅꯤ. ꯍꯧꯖꯤꯛ ꯁꯨꯝ ꯊꯦꯡꯂꯒ ꯍꯌꯦꯡꯋꯥꯏ ꯃꯤꯒꯤ ꯃꯌꯨꯝ ꯑꯗꯨꯗ ꯂꯝꯗꯝꯅꯔꯨꯒꯗꯧꯔꯤꯕꯅꯤ." "ꯑꯁ, ꯌꯨꯝꯒ ꯑꯝꯇ ꯄꯥꯜꯂꯣꯏꯗ ꯏꯃꯥ." "ꯄꯥꯜꯂꯔꯣꯏ, ꯀꯣꯏꯔꯤꯕ ꯅꯨꯄꯥ ꯃꯌꯥꯝ ꯑꯗꯨꯒ." "ꯑꯁ, ꯏꯃꯥꯁꯤꯃ ꯈꯨꯜ ꯂꯩꯀꯥꯏꯁꯤꯗꯒꯤ ꯍꯦꯟꯗꯣꯔꯛꯇꯅ ꯊꯪꯅꯕ ꯈꯨꯜ ꯑꯁꯤꯗꯒꯤꯁꯨ ꯃꯌꯥꯝ ꯑꯃ ꯀꯣꯏꯕꯗꯥꯏꯅꯦ. ꯈꯪꯈ꯭ꯔꯄꯣꯠꯅꯤ ꯑꯩꯈꯣꯏ ꯃꯥꯁꯤꯗꯤ." "ꯈꯪꯗ꯭ꯔꯕꯗꯤ ꯀꯩꯅꯣ, ꯅꯪꯁꯦ ꯑꯩꯅ ꯄꯣꯛꯂꯤꯕꯅꯤꯅꯦꯍꯦ." "ꯅꯆꯥꯅꯅꯦ ꯁꯛꯁꯦ ꯐꯖꯔꯨꯕꯅ ꯄꯥꯈꯪꯁꯤꯡ ꯑꯁꯤꯅ ꯀꯣꯏꯇꯥꯟ ꯍꯦꯛꯇ ꯇꯥꯟꯅꯩ." "ꯑꯣ, ꯑꯗꯨꯒ ꯌꯨꯝ ꯄꯥꯜꯂꯣꯏꯒꯁꯨ ꯍꯥꯏꯕ ꯁꯥꯔꯗꯅ." "ꯏꯃꯥꯕꯨ ꯑꯩꯅ ꯌꯨꯝ ꯄꯥꯟꯗꯅ ꯂꯩꯕꯗꯣ ꯌꯦꯡꯕ ꯉꯝꯒꯗ꯭ꯔꯣ?" "ꯍꯣ, ꯑꯗꯨꯅꯕꯨ ꯍꯌꯦꯡꯋꯥꯏ ꯅꯅꯅꯕ ꯍꯥꯏꯗꯅ ꯌꯥꯍꯧ ꯉꯜꯂꯨ ꯍꯥꯏꯔꯤꯕꯁꯦ." "ꯍꯥꯏꯔꯨꯔꯒꯅ ꯑꯁꯤꯗ ꯍꯦꯛꯇ ꯇꯥꯔꯛꯀꯅꯤ." "ꯇꯥꯔꯛꯄ ꯇꯥꯕꯅꯤꯅꯦ. ꯅꯇꯥ ꯂꯥꯏꯖꯗꯤꯅꯦ ꯉꯟꯇꯥꯅ ꯍꯧꯒꯠꯇꯅ ꯀꯣꯟꯗ ꯀꯥꯗꯨꯅ ꯐꯤ ꯁꯥꯍꯧꯔꯤ. ꯃꯤꯒꯤꯗꯤ ꯌꯦꯡꯉꯨ." "ꯇꯥꯅꯤꯡꯗ꯭ꯔꯦ ꯏꯃꯥ ꯑꯩ. ꯑꯐꯕ ꯋꯥꯗꯤ ꯀꯗꯥꯏꯗꯒꯤ ꯇꯥꯅꯤꯡꯅꯤ ꯍꯥꯏꯒꯦ." "ꯌꯥꯔꯦꯕ. ꯑꯗꯣ ꯑꯌꯨꯛꯁꯦ ꯑꯩꯈꯣꯏ ꯀꯩ ꯏꯟꯖꯥꯡ ꯊꯣꯡꯗꯣꯏꯅꯣ?" "ꯏꯪꯈꯣꯜꯗꯒꯤ ꯍꯪꯒꯥꯝ ꯍꯦꯛꯂꯒ ꯍꯦꯛꯇ ꯊꯣꯡꯖꯤꯜꯂꯗꯕꯅꯤ." "ꯑꯁ, ꯑꯣꯟꯊꯣꯛꯅ ꯆꯥꯅꯤꯡꯈꯤꯗ꯭ꯔꯦꯗ." "ꯀꯩꯗ ꯆꯥꯅꯤꯡꯗ꯭ꯔꯤꯅꯣ? ꯑꯁꯨꯛ ꯍꯥꯎꯈ꯭ꯔꯕ ꯏꯟꯖꯥꯡ ꯑꯁꯤꯕꯣ. ꯏꯪꯊꯝꯊꯥ ꯆꯪꯂꯛꯄꯒꯤ ꯍꯪꯒꯥꯝꯁꯦ ꯍꯥꯎꯈ꯭ꯔꯕꯖꯥꯠꯅꯤ." ꯂꯥꯡꯂꯦꯟ ꯁꯨꯛꯇꯣꯛꯇꯨꯅ ꯂꯩ. ꯃꯃꯥ ꯇꯣꯝꯕꯤ ꯃꯈꯥ ꯇꯥꯔꯛꯏ, "ꯍꯩ, ꯃꯗꯨꯗ ꯁꯨꯛꯇꯣꯛꯇꯅ ꯂꯩꯔꯅꯨ. ꯏꯔꯨꯁꯦꯡꯅ ꯂꯨꯖꯊꯣꯛꯑꯒꯅꯦ ꯆꯥꯛꯈꯨꯝ ꯏꯁꯤꯡ ꯁꯣꯛꯎꯆꯣ." "ꯑꯁ, ꯍꯩ, ꯑꯁ ꯑꯥꯒ ꯇꯧꯗꯅ ꯂꯩꯔꯅꯨ. ꯁꯠ ꯆꯠꯂꯣ." ꯂꯥꯡꯂꯦꯟ ꯁꯨꯛꯇꯣꯛꯇꯨꯅ ꯑꯗꯨꯝ ꯂꯩꯍꯧꯏ. ꯂꯥꯡꯂꯦꯟ ꯈꯔ ꯇꯟꯕ ꯅꯨꯄꯤ ꯑꯃꯅꯤ. ꯉꯥꯏꯍꯥꯛꯀꯤ ꯃꯇꯨꯡꯗ ꯂꯥꯡꯂꯦꯟ ꯏꯔꯨꯖꯊꯣꯛꯂꯒ ꯁꯅꯥꯕꯨꯟ ꯑꯃ ꯄꯥꯏꯗꯨꯅ ꯈꯨꯜꯒꯤ ꯄꯨꯈ꯭ꯔꯤꯗ ꯏꯁꯤꯡ ꯁꯣꯛꯄ ꯊꯣꯔꯛꯂꯝꯃꯤ. ꯑꯗꯨꯝꯅ ꯃꯥꯅ ꯊꯣꯔꯛꯄꯗ ꯃꯥꯒ ꯅꯨꯡꯁꯤꯅꯖꯕ ꯈꯨꯜꯒꯤ ꯄꯥꯔꯤꯗꯨ ꯊꯦꯡꯅꯔꯝꯃꯤ. ꯄꯥꯔꯤ ꯂꯥꯡꯂꯦꯟꯕꯨ ꯀꯧꯔꯛꯂꯝꯃꯤ. "ꯂꯥꯡꯂꯦꯟ." "ꯑꯦ, ꯀꯩ ꯍꯥꯏꯒꯦ ꯇꯥ ꯄꯥꯔꯤ? ꯉꯔꯥꯡ ꯑꯩꯅ ꯎꯅꯁꯤ ꯊꯣꯛꯂꯛꯑꯣꯅ ꯍꯥꯏꯔꯝꯃꯒ ꯀꯩꯒꯤ ꯊꯣꯛꯂꯛꯇ꯭ꯔꯤꯅꯣ?" "ꯑꯩꯗꯣ ꯌꯨꯝꯗ ꯊꯕꯛ ꯈꯔ ꯆꯤꯟꯕ ꯑꯗꯨꯒꯤꯅꯤ." "ꯁꯥꯎꯒꯅꯨꯀꯣ ꯇꯥ ꯄꯥꯔꯤ. ꯃꯤꯅꯗꯤ ꯅꯪ ꯑꯇꯣꯞꯄ ꯅꯨꯄꯥ ꯎꯅꯕ ꯆꯠꯈꯤ ꯍꯥꯏ." "ꯀꯅꯥ ꯍꯥꯏꯕ? ꯃꯆꯤꯟ ꯊꯤꯔꯤꯅꯤ." "ꯂꯥꯡꯂꯦꯟ, ꯑꯩꯁꯨ ꯂꯣꯏ ꯈꯪꯕꯖꯥꯠꯅꯤ. ꯑꯩ ꯅꯪꯒꯤ ꯑꯗꯨꯒꯨꯝꯕ ꯃꯑꯣꯡꯗꯣ ꯌꯥꯝ ꯄꯥꯝꯗꯦ." ꯂꯥꯡꯂꯦꯟꯗꯨ ꯁꯥꯎꯒꯠꯂꯛꯂꯝꯃꯤ. "ꯇꯥ ꯄꯥꯔꯤ, ꯃꯤꯅ ꯍꯥꯏꯕ ꯋꯥꯁꯨ ꯄꯪꯂꯧ ꯂꯧꯒꯅꯨ. ꯑꯩꯅ ꯑꯗꯨꯝꯅ ꯍꯦꯛꯇ ꯇꯧꯒꯗꯕ ꯅꯠꯇꯦ. ꯇꯥ ꯄꯥꯔꯤꯅ ꯍꯦꯟꯅ ꯈꯪꯂꯤꯕ ꯅꯠꯇ꯭ꯔꯣ ꯂꯩꯀꯥꯏ ꯑꯁꯤꯅ ꯑꯩꯉꯣꯟꯗ ꯀꯌꯥꯝ ꯌꯦꯡꯁꯤꯜꯂꯤ, ꯀꯜꯂꯛꯏ ꯍꯥꯏꯕ? ꯑꯩꯅ ꯊꯕꯛ ꯑꯃꯠꯇ ꯇꯧꯕ ꯌꯥꯔꯣꯏ, ꯌꯦꯡꯁꯤꯟꯗꯣꯏꯒꯤ, ꯅꯣꯛꯅꯗꯣꯏꯒꯤ. ꯂꯩꯀꯥꯏ ꯑꯁꯤꯗ ꯑꯩꯗꯧꯅ ꯐꯖꯕꯗꯤ ꯑꯝꯇ ꯂꯩꯇ꯭ꯔꯕꯅꯤꯅ ꯑꯩꯉꯣꯟꯗ ꯂꯣꯏꯅ ꯌꯦꯡꯁꯤꯟꯗꯨꯅ ꯂꯩꯔꯦ." "ꯂꯥꯡꯂꯦꯟ, ꯅꯪꯅ ꯇꯧꯗꯅ ꯃꯤꯅ ꯍꯦꯛꯇ ꯍꯥꯏꯅꯕ ꯌꯥꯕ ꯅꯠꯇꯦ." "ꯌꯥꯔꯦ ꯇꯥ ꯄꯥꯔꯤ. ꯇꯥ ꯄꯥꯔꯤꯁꯨ ꯑꯩꯕꯨ ꯌꯥꯝꯅ ꯊꯥꯖꯗ꯭ꯔꯕ ꯅꯠꯇ꯭ꯔꯣ?" "ꯊꯥꯖꯗꯕꯒꯤ ꯋꯥ ꯅꯠꯇꯦꯅꯦ ꯑꯩꯅ ꯍꯥꯏꯁꯦ." "ꯑꯗꯨꯗꯤ ꯀꯩ? ꯌꯥꯔꯦ, ꯂꯣꯏ ꯈꯪꯉꯤ. ꯑꯩꯅ ꯇꯧꯁꯨ ꯇꯧꯗꯕ ꯊꯕꯛꯇ ꯑꯩꯉꯣꯟꯗ ꯁꯨꯃꯥꯏꯅ ꯁꯨꯝ ꯍꯥꯏꯕꯁꯦ ꯑꯩ ꯀꯌꯥ ꯄꯥꯝꯗꯦ. ꯑꯗꯨꯅ ꯏꯕꯥꯅꯤꯁꯨ ꯉꯁꯤꯗꯒꯤ ꯊꯣꯛꯅꯔꯁꯤ." "ꯀꯩꯅꯣ ꯂꯥꯡꯂꯦꯟ ꯅꯪ ꯍꯥꯏꯗꯨꯕꯣ? ꯑꯩꯅ ꯅꯪ ꯀꯌꯥꯝ ꯅꯨꯡꯁꯤꯒꯦ ꯍꯥꯏꯕ ꯅꯪ ꯈꯪꯉꯤ ꯅꯠꯇ꯭ꯔꯣ? ꯑꯗꯨꯒ ꯇꯣꯛꯅꯔꯁꯦ ꯍꯥꯏꯕ ꯋꯥꯗꯣ ꯏꯔꯥꯏ ꯂꯥꯏꯅ ꯍꯦꯛꯇ ꯍꯥꯏꯗꯨ ꯀꯩꯒꯤꯅꯣ? ꯅꯨꯡꯁꯤ ꯍꯥꯏꯗꯨꯅ ꯑꯩꯉꯣꯟꯗ ꯁꯨꯝ ꯊꯥꯖꯗꯗꯅ ꯂꯩꯔꯗꯤ ꯅꯨꯡꯁꯤꯅꯔꯨꯕꯒꯤ ꯀꯩ ꯀꯥꯟꯅꯔꯤꯒꯦ? ꯑꯩꯉꯣꯟꯗ ꯋꯥꯈꯜ ꯂꯨꯝꯅꯅꯕꯅꯤ." "ꯑꯩꯅ ꯍꯥꯏꯔꯤꯕꯁꯤꯡꯁꯦ ꯅꯪꯕꯨ ꯅꯨꯡꯁꯤꯗꯕꯒꯤ ꯍꯥꯏꯕꯗꯤ ꯅꯠꯇꯦ. ꯅꯪꯕꯨ ꯅꯨꯡꯁꯤꯕꯒꯤ ꯐꯍꯟꯅꯤꯡꯕꯒꯤꯅꯤ." "ꯇꯥ ꯄꯥꯔꯤ, ꯃꯈꯥ ꯀꯌꯥꯝ ꯇꯥꯗꯣꯔꯤꯒꯦ? ꯌꯥꯔꯦ, ꯏꯕꯥꯅꯤ ꯇꯣꯛꯅꯔꯁꯦ ꯍꯥꯏꯔꯦꯗꯅ. ꯅꯪꯁꯨ ꯅꯪꯅ ꯊꯥꯖꯕ ꯉꯝꯒꯗꯕ ꯅꯨꯄꯤꯗꯨ ꯀꯣꯏꯔꯨꯔꯣ." "ꯑꯗꯨꯝꯕ ꯋꯥꯍꯩꯗꯣ ꯑꯩꯉꯣꯟꯗ ꯍꯥꯏꯒꯅꯨ ꯂꯥꯡꯂꯦꯟ. ꯑꯩ ꯅꯪ ꯅꯨꯡꯁꯤ, ꯅꯪꯒ ꯀꯥꯏꯅꯕ ꯉꯝꯃꯣꯏ." "ꯑꯗꯨ ꯑꯣꯏꯔꯗꯤ ꯑꯩꯅ ꯁꯥꯎꯅꯤꯡꯅꯕ ꯋꯥꯗꯣ ꯍꯌꯦꯡ ꯀꯩ ꯍꯥꯏꯔꯛꯀꯅꯨ. ꯍꯦꯛ ꯍꯥꯏꯔꯛꯑꯕ ꯑꯩꯗꯤ ꯇꯣꯛꯅꯒꯗꯕꯅꯤ ꯈꯪꯉꯨ." ꯄꯥꯔꯤ ꯈꯨꯝꯗꯦ, ꯇꯨꯃꯤꯟꯅ ꯂꯩ. ꯂꯥꯡꯂꯦꯟ ꯃꯈꯥ ꯇꯥꯔꯛꯏ. "ꯇꯥ ꯄꯥꯔꯤꯕꯨ ꯀꯩꯗꯧꯕ ꯊꯣꯛꯂꯛꯏꯅꯣ?" "ꯁꯟꯁꯤꯡ ꯍꯣꯏꯗꯣꯛꯄ ꯊꯣꯔꯛꯄꯅꯤ." "ꯉꯁꯤꯗꯤ ꯉꯥ ꯐꯥꯕ ꯆꯠꯂꯔꯣꯏꯗ꯭ꯔꯣ?" "ꯆꯠꯇꯣꯏꯅꯤ ꯉꯥꯏꯍꯥꯛ ꯂꯩꯔꯒ." "ꯑꯣ, ꯑꯗꯣ ꯍꯣꯔꯦꯟ ꯉꯥ ꯐꯥꯔꯒ ꯑꯩꯈꯣꯏꯗ ꯈꯔ ꯊꯤꯜꯂꯛꯎ. ꯉꯥ ꯆꯥꯗꯕ ꯀꯨꯏꯔꯦ." ꯄꯥꯔꯤꯁꯨ ꯍꯔꯥꯎꯅ, "ꯍꯣꯏ, ꯑꯩ ꯁꯣꯏꯗꯅ ꯊꯤꯜꯂꯛꯀꯦ." "ꯑꯗꯨꯗꯤ ꯑꯩ ꯏꯁꯤꯡ ꯁꯣꯛꯑꯒ ꯆꯪꯈ꯭ꯔꯒꯦꯀꯣ." "ꯍꯣꯏ ꯍꯣꯏ, ꯑꯩꯁꯨ
nga phaba channaba tawruki ado ayuk thongba nangnaba purauko hoi nangnaba soidana puraki wado hairamlaga pari to chenki langlen chu ising soktuna mayumda karaklami ising ado pushinduna chakhumda changai mama tombi do chak thongduna leirami ima ising haibadu sida leiri thamo aduda ima chak to kharyam thonguko haima nangbo hoju waida injang hauti janingdi na hairamdaine ado haurani ba kaino haudoibo imadi hangama dum thongani aina ne ta pari da nga thilakna ba na hairamabani ayuk thongba nangnaba ma phaba chalamani masi kaya danu yenguni he mina wana pharaga aikhoina chadoiba adusu inkrabasida chadadi kaino ta pari do aina haiba lo yabani hai apangbi nangna haiba loina yaribado nangbu nungsibagini ne aisu khangi kaino ta pari na aibu nungsi haiba nungsiraga karigi nupa mayam ama koiriba ima aise laisabini hayeng mau oiraga koiba yaba nadi hai nangi na wongdo icham cham jaba nangbu nungsi jaba pari gi mafamdadi pap langsinba oina thokani ima gi bema adumna tawgunu as yare taningje ima na chak thonglingai dane napagi pi amor pakhara leibado amta sudojo as ngamaro inga kanjida horen chak thongba loiraga ima na dum su inge di hairaga migi machada nga phaba thakribani ne nungsibagidamagta adudobudi kaisu kaidena wado hairaga langlen chakhum adudagi thoki oh karam thoktoino khangdiri masi angangsina parisu nga khara pharaba matungda langlen khoida thilaklami parisu thonga da nga adu lobo thoraklami langlen se nga langlen nga adu loduna as sidia choba ngaktani ne othokna hawni da yam hawbani ta parigi di amta la hodraba aingodu lembiraba imana di thongraba mathanamo haibani ada aina thanamji as imadu no ngaira marui kaisu khalamoida aina imada hairamabani kari hairami ba namong nupi da nga se loina pikragi horen namong nupi gi makhut yengona as nang suba ta pari sidi haginate ima gai gi saruk pirakadabani ko akhoi din jang thongaroidabani aikhoina thongadabadusu nangonda pirabani punna thongaknaba hoiba pirakeba ado nangna ti thongu ko thongdoini as ngasidi phajana sethaba yare he ado ta pari nga pharubagi na sagado ibon mole lekhom leina nga ta ngairi yumda chalaga iruja thoro aduga insang lobo lao aisu thuna thongbo loiselamage ba hoi adudi ai chalage ko nga do phajana thong wado hairaga pari do chatkirami langlen nga adu da nukmi yengduna masidi othokna hawani ta pari se ai se phajana nungsiba jani aina koiba nupa mayamdagi aigi khanbibase mane hen hen tawbadabu khara lairabagi wani langlen nga do pusinduna imungda harau harau chanki somda pari gi mama sanaraina imagi buwa nangbo injang se ama thonghobuna phanida yare da thongonu arimada mangna nabani mangonda loina pithoki do saru sida ama kok thanamlaga imana thongnasu yabani ima mana thonga pirakpaduna hena phatro ima su kome komni ichana nupi edo nungsijaba sidi karida hangurani ado ima ai injang do laurage loiramani ima su jak thina naba tawramoko hoi hoi nangi du dum hana lauro chal hoi ma pari du langlen hogi yum tamna lagle aduga langlen hogi thongal le leptuna le langlen du thorak pangai du na le phana koina sungai raba phawba langlen na thorak taba aduda pari machin da tapna soli hoju phawba loidriba jalane matamdi ayori aisi yum su phana koina le thoraba kaidoraba jano suktok tholak driba nagal amadana langlen chak taptaba makhai jasilaga hamung aduda tumduna le mama tombi do machagi kada changlaktuna hai chak topaga tumchingana phateni nangbo as ima chak mayam ma chasilubagi pukse lombana isa se su uithari yaroi uithani chak topagi kolik wairamase khara sengbu ko pa yaramadi nasado khara su yangadaba kai deinoda adunaga phare ngani na imana hangna thongjile nangsu taptaba makhai cha thokriba natro aduga tumsilibane ba cha thokre haurabani na adai lairi pari do aikhoi thongal maya da lehowine nanga unase haine khibro
Langlen ipa pakhatna phamung adudagi fat hawgali aduga as aidi pugaw gawi kaino gawribo ima akhoi jang le hawribo kadai deino da le hawdri khara leirambudu nangna hapo haidana hapaga chathokradudi as aidi othona dandorida ta parigi insang pigadabane aduni mana ngai leido adu nang ngasaina haibe yadro ngasaina hairamlabadi imana khara thanamnidana as aisu kawthoini ne kawni nangna mingondagi nga su lawraga charaga othokne kaizareda mina kari haidorige karibo haidorige chathokredana haima kayada laina hairibanu yengune ai hainaruge yani Langlen phamung adudagi kumtharakle parido warau purau tawdanaba nang phajana hayuko hoi tombi matha sana othokne kaireda migi nga su lawraga chathok masi angangsidi ne karimata ikaiba khangde mina thibong palaga nganglakpa chairakpa soiraroi Langlen thongalda thorai parido hojiksu leptuna leirami makoi thongalda Langlen parigi manakta changsinduna ta pariya Langlen ngasaidagi ai nang thorakpa ngai aisu ta pari la ekhangbogi thorai ni ado injang mule hojiba ta pariya kamai haiduno khangri tawrisi kaino kaidawragi insang do amta le hojri aisu ta parigi pigi khanbani ado ikaw kaw thori pari mai thong adu sukna Langlen de yenglai Langlen na irai laina harakpa waduda ta pariya nang saawno ai nongna phajana thongaga thilagi pari tapna aidi nangna pirani na yumda insang su thonganjri imasu chak chananaba insang purakpa ngai hori is injangi wabu ama kok thongkalu yam kuina changadabusu natabadubu hare adudi ai chalage hoi aisu adum le horage pari mabu warauna wa makha taramdana chatki Langlen sora sangba mo hondoktuna has waya mehek sangida wado hairaga Langlen mayumda changlakle somda paridi mayumda changbagi mahutta Langlen galuna dinaba laija hoida laknamni laija do mangolda fi saduna lairami pari mangolgi dari aduda famthai laijana ta pari aikhoida lairo laini nakhoi kai jang thongge masai nakhoi ta jangno phaki banga do thongbra hoita pari thonge leiribo leiradi ai kita loge hoi lei ai puthorake laijana kol adudagi kumtharakduna imungda changki pari isaw sawningna phamduna lei bayaki matungda laija su insang adu puthorakduna thorai aduga ta pari se sida leiri pari laijana pirakliba insang adu loge laija makha tarai matam se yam thengi hoju phabu chak chadribo ta pari hoju wai thokiba wari adu laija da haipet lirami laija mana hena khangladuna madui nupido tawramni khangabani kayada ngamliba nupino yongone pari khumde tumina le laija sawno makha tai aina adui nupido khangna rornu na haiba na chaba ta pari imanabi oirasu ai magi michang changwai laija nangna de haiba aidi mabu yam nushi haiduna mana tawriba mawong aduda sum yaraga lege hairo ai mangondagi lapthoknaba honabani adubu ai wai khangba ngamde ai mangondagi lapthokpada kijaba phaw Langlen masu khamam thokpade nakhoi ani na nungsinara ise ngarang na handana te kuirabani aina haiba khaknate adu kuina khangnara aga ta pari na su Langlen ni thamoi masa khangnamgani mana honglakpa mawong su soidana khangamgani khangi kaigi khangoiduna mayam hongi hanaga manaje hongi haiba khangna ta paribu mangonda kemta chaingang tawdabra taw kaigi tawdani mana tawrido aina hena tawhaning manate adubu aina hairuraga chairuraga mana dum hena ongkhatuna sawakani karimata mara leitaba magumna aina mabu nusiduna haiba wahai singdo madu taraga madi hena sawduna ibani gi leinariba marido tadnarasi woina hairi laija ai mabu nusi aduna maga kainabadi pamde magi lamcha sajana honglukpa matamda ai aduma ngaigani ta pariya mana kainarase haiba wahai se hairakani kijabana ai mangonda phawa kana chaiba ngamjabani Langlen se thamoi yam kali thamoi kanbana the laija aseng manu shiba karino haiba mama sa khangdabagi aina su nungsi jaba sai ma khangde laija pari da nungai tana yengi ma su khangi
ꯄꯥꯔꯤꯅ ꯂꯥꯡꯂꯦꯟꯕꯨ ꯀꯌꯥꯒꯤ ꯃꯇꯤꯛ ꯅꯨꯡꯁꯤꯖꯩ ꯍꯥꯏꯕ ꯄꯥꯔꯤ ꯇꯞꯅ ꯃꯈꯥ ꯇꯥꯔꯛꯏ ꯃꯁꯥꯅ ꯃꯁꯥ ꯋꯥꯈꯜ ꯇꯥꯖꯔꯛꯀꯗ꯭ꯔꯥ ꯈꯟꯅ ꯑꯩ ꯉꯥꯏꯕꯅꯤ ꯑꯗꯨꯕꯨ ꯑꯩ ꯈꯥꯡꯕꯗ ꯋꯥꯁꯤꯜꯂꯛꯂꯦ ꯂꯥꯏꯖ ꯑꯩꯅ ꯆꯥꯔꯝ ꯊꯛꯂꯝ ꯇꯨꯝꯐꯝ ꯆꯥꯐꯝ ꯈꯪꯂꯛꯇ꯭ꯔꯤꯕꯁꯦ ꯀꯨꯏꯔꯦ ꯑꯩ ꯌꯥꯝ ꯋꯥꯔꯦ ꯂꯥꯏꯖ ꯇꯥ ꯄꯥꯔꯤ ꯃꯥ ꯈꯔꯗꯤ ꯍꯦꯟꯃꯟꯕꯅꯤ ꯃꯥꯅ ꯀꯣꯏꯔꯤꯕ ꯅꯨꯄꯥꯗꯣ ꯌꯥꯝ ꯌꯥꯝꯃꯦ ꯇꯥ ꯄꯥꯔꯤꯒꯤ ꯅꯨꯡꯁꯤꯕꯗꯨꯗꯤ ꯃꯥꯅ ꯀꯩꯝꯇ ꯎꯕꯤꯗꯦ ꯃꯥꯅ ꯑꯗꯨꯝꯅ ꯇꯧꯒꯗꯕ ꯑꯣꯏꯔꯗꯤ ꯀꯩꯒꯤ ꯇꯥ ꯄꯥꯔꯤꯕꯨ ꯃꯥꯅ ꯅꯨꯡꯁꯤꯕ ꯇꯝꯕꯤꯔꯝꯃꯤꯅꯣ ꯃꯗꯨꯅꯤ ꯑꯩꯅ ꯍꯥꯏꯅꯤꯡꯕꯁꯨ ꯍꯧꯖꯤꯛꯇꯤ ꯑꯩ ꯃꯥꯕꯨ ꯅꯨꯡꯁꯤꯕꯅ ꯑꯉꯥꯎꯕ ꯑꯣꯟꯒꯗꯧꯔꯤ ꯑꯩꯅ ꯄꯥꯝꯗꯕ ꯊꯕꯛ ꯃꯥꯅ ꯇꯧꯔꯕꯁꯨ ꯃꯅꯥꯛꯇꯒꯤ ꯂꯥꯞꯊꯣꯛꯀꯦ ꯍꯣꯠꯅꯕ ꯑꯩ ꯉꯝꯗ꯭ꯔꯤ ꯍꯦꯟꯅ ꯑꯣꯏꯅ ꯅꯛꯁꯤꯜꯂꯛꯂꯦ ꯃꯥꯅ ꯑꯩꯕꯨ ꯊꯥꯗꯣꯛꯂꯝꯒꯗ꯭ꯔꯥ ꯍꯥꯏꯕꯒꯤ ꯑꯀꯤꯕ ꯑꯣꯏꯅ ꯑꯩꯒꯤ ꯏꯁꯥꯗ ꯐꯥꯎꯔꯤ ꯂꯥꯏꯖ ꯄꯥꯔꯤꯕꯨ ꯊꯦꯝꯖꯤꯟꯕꯤꯔꯛꯏ ꯌꯥꯔꯦꯁꯦ ꯇꯥ ꯄꯥꯔꯤ ꯀꯩꯁꯨ ꯍꯦꯟꯅ ꯈꯟꯖꯤꯜꯂꯨꯔꯅꯨ ꯃꯥꯁꯨ ꯅꯣꯡꯃꯗꯤꯅꯦ ꯋꯥꯈꯜ ꯁꯣꯏꯗꯅ ꯇꯥꯔꯛꯀꯅꯤ ꯑꯩꯅꯁꯨ ꯌꯥꯔꯤꯕ ꯃꯈꯩ ꯋꯥꯔꯤ ꯁꯥꯒꯦ ꯄꯥꯔꯤ ꯈꯨꯝꯗꯦ ꯃꯊ꯭ꯋꯥꯏ ꯑꯗꯨ ꯅꯨꯡꯉꯥꯏꯇꯅ ꯇꯨꯃꯤꯟꯅ ꯂꯩ ꯆꯠꯂꯣ ꯆꯥꯛꯇꯣ ꯆꯥꯊꯣꯛꯎꯔꯣ ꯏꯃꯥꯗꯣ ꯇꯥ ꯄꯥꯔꯤ ꯍꯜꯂꯛꯄ ꯉꯥꯏꯕꯗꯣ ꯋꯥꯔꯝꯃꯅꯤ ꯏꯃꯥꯒꯤꯁꯨ ꯈꯔ ꯈꯜꯂꯨ ꯀꯩꯗꯧꯔꯒꯦ ꯍꯣꯏ ꯑꯗꯨꯗꯤ ꯑꯩ ꯑꯃꯨꯛ ꯆꯠꯂꯨꯈꯤꯒꯦꯀꯣ ꯂꯥꯏꯖ ꯄꯥꯔꯤꯗꯣ ꯏꯟꯁꯥꯡ ꯑꯗꯨ ꯄꯨꯗꯨꯅ ꯊꯣꯡꯒꯥꯜꯂꯣꯝꯗ ꯊꯣꯔꯛꯈꯤ ꯂꯥꯏꯖ ꯃꯇꯣꯝꯇ ꯂꯥꯡꯂꯦꯟꯕꯨ ꯁꯥꯎꯅ ꯃꯨꯔꯨꯝ ꯁꯣꯜꯂꯤ ꯃꯁꯛ ꯐꯖꯔꯦꯅ ꯅꯥꯄꯜ ꯀꯥꯕ ꯃꯁꯛ ꯐꯅ ꯐꯖꯔꯕꯁꯨ ꯃꯥꯒꯤꯗꯃꯛꯇ ꯇꯥ ꯄꯥꯔꯤꯅ ꯂꯦꯞꯄꯤꯔꯤꯕ ꯑꯁꯤꯒꯨꯝꯅ ꯀꯅꯥꯅ ꯂꯦꯞꯄꯤꯅꯤꯒꯦ ꯏꯆꯝ ꯆꯝꯅ ꯂꯩꯖꯕ ꯇꯥ ꯄꯥꯔꯤꯗ ꯃꯥꯅ ꯏꯔꯥꯡ ꯍꯧꯖꯤꯜꯂꯒ ꯈꯪꯅꯈ꯭ꯔꯦ ꯅꯨꯡꯁꯤꯅꯈ꯭ꯔꯦ ꯑꯗꯨꯒ ꯍꯧꯖꯤꯛꯅ ꯅꯨꯄꯥ ꯄꯥꯝꯃꯤ ꯃꯤꯒꯤ ꯅꯨꯡꯁꯤꯕ ꯃꯁꯛ ꯈꯪꯗꯕ ꯑꯩꯈꯣꯏꯅ ꯑꯁꯦꯡꯕ ꯅꯨꯡꯁꯤꯕ ꯉꯥꯏꯕꯗ ꯀꯌꯥꯝ ꯋꯥꯏ ꯑꯗꯨꯒ ꯃꯥꯅ ꯑꯁꯦꯡꯕ ꯅꯨꯡꯁꯤꯕ ꯐꯪꯂꯕ ꯐꯥꯎꯕ ꯀꯩꯝꯇ ꯈꯪꯗꯗꯅ ꯃꯤꯒꯤ ꯊꯃꯣꯏꯕꯨ ꯋꯥꯍꯟꯕ ꯂꯥꯡꯂꯦꯟ ꯅꯪꯒꯤ ꯊꯃꯣꯏꯁꯦ ꯑꯉꯛꯄꯅꯤ ꯀꯩꯁꯨ ꯈꯪꯖꯗꯕ ꯏꯆꯝ ꯆꯝꯖꯕ ꯇꯥ ꯄꯥꯔꯤꯒꯤ ꯄꯥꯞꯇꯤꯅꯦ ꯅꯪ ꯁꯣꯏꯗꯅ ꯄꯨꯒꯅꯤ ꯅꯣꯡꯃꯒꯤ ꯅꯨꯃꯤꯠ ꯑꯃꯗꯤ ꯂꯥꯡꯂꯦꯟ ꯃꯥꯅ ꯑꯇꯣꯞꯄ ꯅꯨꯄꯥ ꯑꯃ ꯎꯅꯗꯨꯅ ꯂꯩꯔꯤꯉꯩ ꯄꯥꯔꯤꯅ ꯐꯥꯔꯝꯃꯤ ꯅꯍꯥ ꯃꯈꯩꯗꯤ ꯄꯥꯔꯤ ꯃꯃꯤꯠꯃꯛꯅ ꯎꯕ ꯅꯠꯇꯦ ꯃꯤꯅ ꯆꯤꯜꯍꯥꯏ ꯑꯣꯏꯅ ꯍꯥꯏꯅꯕꯗ ꯃꯥꯅ ꯑꯗꯨ ꯇꯥꯔꯨꯕꯒꯤ ꯋꯥꯅꯤ ꯑꯗꯨꯕꯨ ꯉꯁꯤꯗꯤ ꯃꯃꯤꯠꯃꯛꯅ ꯎꯔꯦ ꯃꯃꯤꯠꯃꯛꯅ ꯎꯔꯨꯕꯁꯤꯗꯗꯤ ꯄꯥꯔꯤ ꯊꯃꯣꯏ ꯑꯗꯨ ꯃꯆꯦꯠ ꯇꯥꯅ ꯀꯥꯏꯈꯤꯔꯝꯃꯤ ꯃꯁꯥ ꯄꯨꯝꯕ ꯅꯤꯛꯂꯝꯃꯤ ꯄꯥꯔꯤ ꯂꯥꯡꯂꯦꯟꯒꯤ ꯃꯅꯥꯛꯇ ꯆꯪꯁꯤꯟꯗꯨꯅ ꯂꯥꯡꯂꯦꯟ ꯅꯪ ꯇꯧꯁꯤ ꯀꯩꯅꯣ ꯅꯨꯄꯥ ꯑꯗꯨ ꯂꯥꯡꯂꯦꯟꯗ ꯍꯪꯉꯤ ꯂꯥꯡꯂꯦꯟ ꯃꯥꯗꯤ ꯀꯅꯥꯅꯣ ꯂꯥꯡꯂꯦꯟꯅ ꯐꯠ ꯈꯨꯝꯃꯤ ꯑꯗꯣ ꯉꯁꯤꯒꯤꯗꯤ ꯆꯠꯂꯣ ꯍꯌꯦꯡ ꯑꯃꯨꯛ ꯊꯦꯡꯅꯔꯁꯦ ꯍꯣꯏ ꯑꯗꯨꯗꯤ ꯑꯩ ꯆꯠꯂꯨꯈꯤꯒꯦꯀꯣ ꯅꯨꯄꯥ ꯑꯗꯨ ꯂꯥꯡꯂꯦꯟꯅ ꯊꯥꯗꯣꯛꯈꯤꯔꯝꯃꯤ ꯅꯨꯄꯥ ꯑꯗꯨ ꯆꯠꯈ꯭ꯔꯕꯗ ꯄꯥꯔꯤ ꯁꯥꯎꯅ ꯀꯩꯅꯣ ꯂꯥꯡꯂꯦꯟ ꯅꯪ ꯇꯧꯏꯁꯦ ꯑꯩꯅ ꯀꯩꯗꯧꯔꯒꯦ ꯑꯩ ꯅꯍꯥ ꯃꯈꯩ ꯃꯤꯒꯤ ꯃꯆꯤꯟꯗꯒꯤ ꯇꯥꯕꯅꯤ ꯑꯗꯨꯕꯨ ꯉꯁꯤꯗꯤ ꯏꯃꯤꯠꯃꯛꯅ ꯎꯔꯦ ꯅꯪꯕꯨ ꯀꯩꯁꯨ ꯇꯧꯗꯦ ꯍꯥꯏꯕꯗꯥꯏꯅꯦ ꯑꯩꯅ ꯉꯥꯡꯕ ꯆꯩꯕ ꯃꯇꯝꯗ ꯀꯩꯝꯇ ꯂꯥꯟꯖꯗꯕ ꯁꯥꯕꯗꯥꯏꯅꯦ ꯂꯥꯡꯂꯦꯟ ꯊꯧꯁꯥꯗꯅ ꯑꯗꯨ ꯀꯩꯗꯧꯔꯒꯦ ꯍꯧꯖꯤꯛꯇꯤ ꯎꯔꯕ ꯅꯠꯇ꯭ꯔꯣ ꯂꯥꯡꯂꯦꯟ ꯉꯁꯤꯅ ꯅꯪ ꯑꯩꯒꯤ ꯃꯔꯤꯁꯨ ꯂꯣꯏꯔꯕꯅꯤ ꯑꯣ ꯃꯗꯨꯅ ꯅꯪꯒꯤ ꯅꯨꯡꯁꯤꯕ ꯅꯪꯅ ꯑꯁꯤꯒꯨꯝꯕ ꯐꯤꯕꯝꯗ ꯂꯩꯔꯕ ꯐꯥꯎꯕꯗ ꯑꯩ ꯏꯆꯦꯜꯁꯤꯗꯒꯤ ꯑꯗꯨꯒꯨꯝꯕ ꯋꯥꯍꯩ ꯍꯥꯏꯕ ꯉꯝꯗꯦ ꯅꯪꯒꯤ ꯁꯦꯝꯗꯣꯛꯆꯅꯅꯕꯒꯤ ꯃꯇꯝ ꯄꯤꯒꯦ ꯈꯟꯕꯅꯤ ꯑꯗꯨꯕꯨ ꯅꯪꯒꯤ ꯊꯃꯣꯏꯗꯨꯗꯤ ꯌꯥꯎꯅ ꯑꯣꯟꯈ꯭ꯔ ꯃꯥꯜꯂꯦ ꯌꯥꯔꯦ ꯃꯈꯥ ꯇꯥꯅꯔꯒꯨꯝꯁꯦ ꯉꯁꯤ ꯍꯥꯏꯕꯁꯤꯗꯒꯤ ꯂꯣꯏꯅꯔꯦ ꯑꯩꯒꯤ ꯂꯝꯕꯤꯗ ꯑꯌꯦꯠꯄ ꯄꯤꯔꯅꯨ ꯑꯁꯨꯛ ꯀꯨꯏꯅ ꯅꯪ ꯑꯩ ꯅꯨꯡꯁꯤꯅꯔꯛꯄꯁꯦ ꯑꯁꯤꯒꯨꯝꯕ ꯃꯤꯀꯨꯞ ꯑꯃ ꯂꯥꯛꯅꯅꯕ꯭ꯔꯥ ꯂꯥꯡꯂꯦꯟ ꯑꯣꯏꯔꯝꯃꯅꯤ ꯂꯥꯡꯂꯦꯟ ꯅꯨꯡꯁꯤꯕꯁꯦ ꯏꯐꯝꯗ ꯅꯪꯅ ꯍꯥꯟꯅ ꯍꯧꯔꯛꯈꯤꯕꯅꯤ ꯑꯗꯨ ꯀꯩꯗꯧꯔꯒꯦ ꯑꯩꯁꯨ ꯃꯇꯝ ꯑꯃꯗ ꯅꯪꯕꯨ ꯌꯥꯝꯅ ꯅꯨꯡꯁꯤꯔꯝꯃꯤ ꯍꯧꯖꯤꯛꯇꯤ ꯅꯨꯡꯁꯤꯗ꯭ꯔꯦ ꯑꯇꯣꯞꯄ ꯑꯃ ꯑꯣꯏꯅ ꯅꯨꯡꯁꯤꯔꯦ ꯑꯩ ꯅꯪꯗꯣ ꯌꯥꯝ ꯍꯩꯅꯗ꯭ꯔꯦ ꯄꯥꯝꯗ꯭ꯔꯦ ꯅꯪꯒ ꯄꯨꯟꯁꯤ ꯆꯨꯞꯄ ꯑꯩ ꯂꯩꯅꯤꯡꯗ꯭ꯔꯦ ꯑꯇꯣꯞꯄ ꯑꯍꯦꯟꯕ ꯌꯦꯡꯂꯒꯦ ꯂꯥꯡꯂꯦꯟꯒꯤ ꯋꯥꯍꯩꯁꯤꯡ ꯑꯗꯨꯅ ꯄꯥꯔꯤ ꯃꯥꯒꯤ ꯊꯃꯣꯏ ꯑꯗꯨ ꯃꯔꯤ ꯊꯣꯛꯅ ꯆꯥꯛꯂꯦ ꯃꯃꯤꯠ ꯑꯗꯨ ꯄꯤꯔꯥ ꯆꯦꯟꯅ ꯐꯔꯦ ꯅꯪꯒꯤ ꯑꯄꯥꯝꯕꯗꯨꯃꯛ ꯇꯧꯔꯁꯤ ꯑꯩꯒꯤ ꯑꯋꯥꯕ ꯀꯩꯝꯇ ꯈꯪꯗꯕ ꯑꯩꯒꯤ ꯅꯨꯡꯁꯤꯕꯕꯨ ꯏꯔꯥꯏ ꯂꯥꯏꯅ ꯁꯥꯟꯅꯕ ꯂꯥꯡꯂꯦꯟ ꯅꯪ ꯉꯁꯤ ꯑꯩꯅ ꯋꯥꯔꯤꯕ ꯆꯥꯛꯂꯤꯕ ꯑꯁꯤꯗꯒꯤ ꯇꯥꯗꯅ ꯅꯪꯁꯨ ꯆꯥꯛꯄ ꯑꯣꯏꯌꯨ ꯃꯁꯦ ꯅꯪꯕꯨ ꯅꯨꯡꯁꯤꯗꯗꯨꯅ ꯍꯥꯏꯕꯗꯤ ꯅꯠꯇꯦ ꯉꯁꯤ ꯑꯩꯉꯣꯟꯗ ꯐꯥꯎꯔꯤꯕ ꯑꯋꯥꯕꯁꯦ ꯅꯪꯅ ꯀꯔꯤꯁꯨ ꯈꯪꯗꯅ ꯂꯩꯔꯤꯕꯗꯣ ꯃꯇꯝ ꯑꯃꯗ ꯅꯪꯁꯨ ꯈꯪꯍꯟꯒꯅꯤ ꯂꯥꯡꯂꯦꯟ ꯅꯪꯅ ꯄꯨꯟꯁꯤ ꯆꯨꯞꯄ ꯃꯩꯆꯥꯛ ꯄꯨꯗꯨꯅ ꯅꯃꯤꯠꯇꯒꯤ ꯅꯄꯤ ꯀꯪꯗꯅ ꯂꯦꯟꯕ ꯑꯣꯏꯌꯨ ꯍꯥꯏꯒꯗꯕ ꯋꯥ ꯂꯣꯏꯔꯗꯤ ꯑꯩ ꯆꯪꯉꯒꯦ ꯋꯥꯗꯣ ꯍꯥꯏꯔꯝꯂꯒ ꯂꯥꯡꯂꯦꯟ ꯁꯥꯎꯅ ꯆꯠꯈꯤ ꯄꯥꯔꯤ ꯄꯨꯈ꯭ꯔꯤ ꯃꯄꯥꯜ ꯑꯗꯨꯗ ꯐꯝꯊꯗꯨꯅ ꯀꯞꯂꯒ ꯂꯩꯍꯧꯏ ꯊꯃꯣꯏ ꯆꯥꯛꯅ ꯃꯇꯝ ꯃꯥꯗꯤ ꯈꯔ ꯑꯗꯨꯃꯛ ꯍꯧꯖꯤꯟꯈ꯭ꯔꯦ ꯄꯥꯔꯤꯗꯤ ꯂꯥꯡꯂꯦꯟꯒꯤ ꯅꯨꯡꯁꯤ ꯃꯩꯆꯥꯛꯅ ꯑꯉꯥꯎꯕ ꯑꯃꯒꯨꯝ ꯂꯦꯜꯂꯤ ꯋꯥꯅ ꯈꯥꯡꯂꯤ ꯐꯖꯅ ꯆꯥꯒꯅꯤ ꯊꯛꯀꯅꯤ ꯍꯥꯏꯕ ꯐꯥꯎꯕ ꯈꯪꯗꯦ ꯇꯨꯝꯕ ꯆꯥꯕ ꯃꯊꯣꯡ ꯃꯔꯝ ꯈꯪꯗꯅ ꯂꯦꯜꯂꯤ ꯑꯗꯨꯕꯨ ꯂꯥꯡꯂꯦꯟꯗꯤ ꯃꯗꯨꯕꯨ ꯀꯔꯤꯁꯨ ꯎꯕꯤꯗꯦ ꯅꯨꯄꯥ ꯃꯈꯜ ꯃꯈꯜ ꯀꯣꯏꯗꯨꯅ ꯅꯨꯡꯉꯥꯏꯅ ꯂꯩꯔꯤ ꯅꯣꯡꯃꯒꯤ ꯅꯨꯃꯤꯠ ꯑꯃꯅꯤ ꯇꯣꯝꯕꯤ ꯃꯆꯥꯅꯨꯄꯥꯗ ꯆꯩꯔꯝꯃꯤ ꯅꯪꯒꯤ ꯍꯥꯛꯇꯛꯇ ꯄꯥꯔꯤꯁꯦ ꯑꯉꯥꯎꯕꯒ ꯆꯞ ꯃꯥꯟꯅꯔꯦꯗꯅ ꯑꯁ ꯃꯗꯨꯏ ꯋꯥꯗꯣ ꯍꯧꯗꯣꯔꯛꯑꯗꯣꯏꯃ ꯍꯧꯗꯣꯛꯇꯕ ꯌꯥꯔꯣꯏꯅꯦ
ꯃꯤꯒꯤ ꯊꯃꯣꯏꯕꯨ ꯑꯁꯨꯝꯅ ꯊꯨꯒꯥꯏꯕꯗꯤ ꯏꯃꯥ ꯌꯥꯅꯤꯡꯗꯦꯀꯣ ꯅꯪ ꯄꯥꯞ ꯁꯣꯏꯗꯅ ꯄꯨꯒꯅꯤ ꯀꯔꯤꯒꯤ ꯄꯥꯞꯅꯣ ꯏꯃꯥ ꯑꯩꯁꯦ ꯂꯩꯁꯥꯕꯤ ꯃꯥꯅ ꯄꯥꯈꯪ ꯏꯕꯥꯅꯤ ꯋꯥꯏꯊꯣꯡꯅꯗ ꯌꯥꯗꯦ ꯍꯥꯏꯕ ꯂꯩꯕ꯭ꯔꯣ ꯇꯧꯁꯟꯅꯔꯤꯅꯦ ꯃꯥꯒꯤꯗꯣ ꯑꯇꯣꯞꯄ ꯅꯨꯄꯤ ꯑꯃ ꯈꯪꯅꯔꯒ ꯌꯥꯔꯕꯗꯨꯗ ꯂꯩꯀꯥꯏ ꯃꯃꯥꯡꯗ ꯑꯩꯁꯦ ꯃꯥꯅ ꯌꯣꯜꯂꯤꯅꯦ ꯍꯩ ꯇꯥꯅꯤꯡꯗꯦ ꯅꯨꯡꯁꯤꯕ ꯍꯥꯏꯕꯁꯤ ꯍꯦꯛꯇ ꯌꯥꯕ ꯅꯠꯇꯦꯅꯦ ꯄꯥꯔꯤꯒꯤ ꯊꯃꯣꯏ ꯏꯃꯥꯅ ꯃꯁꯛ ꯃꯨꯟꯅ ꯈꯪꯉꯤ ꯈꯪꯂꯒ ꯏꯃꯥꯅ ꯍꯦꯛ ꯂꯩꯔꯨꯔꯣ ꯃꯁꯤ ꯌꯦꯡꯉꯨꯅꯦꯍꯦ ꯀꯔꯤ ꯋꯥꯍꯩ ꯋꯥꯇꯥꯅꯣꯅꯦ ꯃꯤꯒꯤ ꯊꯃꯣꯏꯕꯨ ꯊꯨꯒꯥꯏꯔꯝꯂꯒ ꯅꯪꯅ ꯏꯔꯥꯡ ꯇꯧꯗꯨꯅ ꯂꯩꯔꯤꯕꯅꯤꯅꯦ ꯍꯥ ꯑꯁ ꯑꯩ ꯇꯥꯅꯤꯡꯗ꯭ꯔꯦ ꯍꯩ ꯅꯪꯅ ꯍꯧꯖꯤꯛ ꯄꯥꯔꯤꯒꯤ ꯑꯋꯥꯕ ꯀꯔꯤꯃꯠꯇ ꯈꯪꯗꯅ ꯂꯩꯔꯤꯕꯗꯣ ꯅꯪꯁꯨ ꯅꯣꯡꯃꯗꯤ ꯄꯥꯔꯤꯒꯤ ꯄꯥꯞꯇꯣ ꯁꯣꯏꯗꯅ ꯄꯨꯔꯛꯀꯗꯧꯔꯤꯕꯅꯤ ꯏꯁ ꯑꯩꯗꯤ ꯁꯨꯛꯄꯨ ꯍꯦꯛ ꯄꯨꯔꯣꯏ ꯆꯤꯟꯗ ꯍꯥꯏꯕꯗꯤ ꯂꯥꯏꯕꯅꯤ ꯊꯃꯣꯏꯒꯤ ꯃꯩꯆꯥꯛ ꯑꯁꯦ ꯃꯌꯥꯝꯅ ꯎꯕꯗꯁꯨ ꯈꯔ ꯈꯛꯅꯤ ꯃꯅꯨꯡꯗ ꯀꯌꯥꯝ ꯌꯥꯝꯅ ꯆꯥꯛꯏ ꯋꯥꯏ ꯍꯥꯏꯕꯗꯣ ꯏꯃꯥ ꯃꯨꯟꯅ ꯈꯪꯉꯤ ꯂꯥꯡꯂꯦꯟ ꯃꯃꯥꯅ ꯐꯅ ꯉꯥꯡ ꯆꯩꯔꯕꯁꯨ ꯀꯔꯤꯃꯠꯇ ꯈꯟꯕꯤꯔꯝꯗꯦ ꯃꯥꯒꯤ ꯊꯣꯛꯄ ꯅꯨꯡꯉꯥꯏꯕ ꯄꯨꯟꯁꯤ ꯑꯃꯗ ꯑꯗꯨꯃꯛ ꯂꯩꯔꯝꯃꯤ ꯃꯇꯝ ꯈꯔꯒꯤ ꯃꯇꯨꯡꯗꯗꯤ ꯂꯥꯡꯂꯦꯟꯁꯨ ꯂꯨꯍꯣꯡꯈꯤꯔꯝꯃꯤ ꯃꯌꯨꯝ ꯄꯥꯟꯈꯤꯔꯝꯃꯤ ꯂꯥꯡꯂꯦꯟ ꯌꯨꯝ ꯄꯥꯟꯕ ꯀꯨꯏꯗ꯭ꯔꯤꯉꯩ ꯃꯇꯝ ꯅꯧꯔꯤꯉꯩ ꯃꯇꯝꯗꯗꯤ ꯌꯥꯝꯅ ꯅꯨꯡꯉꯥꯏꯅ ꯂꯩꯔꯝꯃꯤ ꯑꯗꯨꯕꯨ ꯁꯨꯝ ꯀꯨꯏꯁꯜꯂꯛꯂꯕ ꯃꯇꯝꯗ ꯂꯥꯡꯂꯦꯟ ꯅꯨꯡꯉꯥꯏꯐꯝ ꯈꯪꯂꯝꯗꯦ ꯃꯇꯝꯒꯤ ꯃꯇꯨꯡ ꯏꯟꯅ ꯂꯥꯡꯂꯦꯟ ꯃꯆꯥꯅꯨꯄꯥ ꯑꯃ ꯐꯪꯖꯔꯝꯃꯤ ꯃꯆꯥꯅꯨꯄꯥ ꯄꯣꯛꯄ ꯀꯨꯏꯗ꯭ꯔꯤꯉꯩꯗ ꯃꯄꯨꯔꯣꯏꯕꯗꯣ ꯑꯇꯣꯞꯄ ꯅꯨꯄꯤ ꯑꯃ ꯀꯣꯏꯔꯛꯄꯅ ꯂꯥꯡꯂꯦꯟ ꯑꯗꯨ ꯌꯥꯝꯅ ꯋꯥꯅ ꯆꯥꯛꯅ ꯂꯦꯜꯂꯝꯃꯤ ꯃꯥꯅ ꯐꯅ ꯍꯥꯏꯔꯕꯁꯨ ꯃꯄꯨꯔꯣꯏꯕꯅ ꯇꯥꯕꯤꯔꯝꯗꯦ ꯑꯁꯨꯝꯅ ꯁꯨꯝ ꯍꯧꯈꯤꯕꯅ ꯂꯥꯡꯂꯦꯟ ꯃꯥꯒꯤ ꯃꯆꯥ ꯆꯥꯎꯔꯦ ꯑꯗꯨꯒ ꯃꯥꯒꯤ ꯅꯨꯄꯥꯅ ꯑꯗꯨꯃꯛ ꯅꯨꯄꯤ ꯑꯇꯣꯝꯕꯤ ꯄꯨꯗꯨꯅ ꯆꯠꯈꯤꯔꯝꯃꯤ ꯂꯥꯡꯂꯦꯟꯗꯨ ꯃꯇꯝ ꯆꯨꯞꯄꯗ ꯑꯋꯥꯕ ꯃꯌꯥꯝ ꯑꯃ ꯀꯣꯛꯊꯛꯇ ꯊꯥꯡꯒꯠꯂꯗꯨꯅ ꯌꯥꯝꯅ ꯋꯥꯅ ꯂꯦꯟꯖꯔꯝꯃꯤ ꯅꯨꯃꯤꯠ ꯆꯨꯞꯄ ꯃꯍꯥꯛ ꯀꯞꯇꯕ ꯅꯨꯃꯤꯠ ꯑꯃꯠꯇ ꯌꯥꯎꯔꯝꯗꯦ ꯃꯄꯨꯔꯣꯏꯕꯒꯤ ꯃꯤꯅꯨꯡꯁꯤ ꯃꯍꯥꯛ ꯐꯪꯕ ꯉꯝꯗꯅ ꯂꯦꯜꯂꯤ ꯃꯄꯨꯔꯣꯏꯕꯒꯤ ꯃꯤꯅꯨꯡꯁꯤ ꯈꯛꯇ ꯅꯠꯇꯅ ꯃꯆꯥꯒꯤ ꯃꯤꯅꯨꯡꯁꯤꯁꯨ ꯐꯪꯂꯝꯗꯦ ꯅꯣꯡꯃꯒꯤ ꯅꯨꯃꯤꯠ ꯑꯃꯅꯤ ꯂꯥꯡꯂꯦꯟ ꯀꯩꯊꯦꯜꯗꯒꯤ ꯌꯥꯝꯅ ꯋꯥꯅ ꯍꯜꯂꯛꯂꯝꯃꯤ ꯃꯥꯅ ꯍꯜꯂꯛꯄꯗ ꯌꯨꯝꯗ ꯃꯤ ꯀꯅꯥꯝꯇ ꯂꯩꯔꯝꯗꯦ ꯏꯆꯥꯅꯨꯄꯥꯗꯨꯕꯨ ꯂꯩꯇꯕ ꯖꯥꯠꯂꯅꯦ ꯂꯥꯡꯂꯦꯟ ꯃꯨꯔꯨꯝ ꯃꯨꯔꯨꯝ ꯁꯣꯟꯗꯨꯅ ꯃꯥꯡꯒꯣꯜ ꯑꯗꯨꯗ ꯐꯝꯊꯩ ꯃꯁꯥ ꯑꯗꯨ ꯋꯥꯕꯅꯁꯨ ꯂꯣꯏꯔꯦ ꯇꯟꯖꯥ ꯑꯗꯨꯗ ꯃꯃꯥ ꯇꯣꯝꯕꯤꯗꯨ ꯊꯣꯡꯒꯥꯜꯂꯣꯝꯗꯒꯤ ꯆꯪꯂꯛꯏ ꯑꯥꯗ ꯆꯪꯉꯛꯏꯁꯤꯕꯨ ꯏꯃꯥ ꯅꯠꯇ꯭ꯔꯅꯦ ꯂꯥꯡꯂꯦꯟ ꯃꯃꯥ ꯂꯥꯛꯄꯗꯨ ꯎꯕꯗ ꯃꯣꯃꯣꯟ ꯅꯣꯛꯆꯩ ꯇꯣꯝꯕꯤ ꯃꯆꯥꯅꯨꯄꯤꯒꯤ ꯃꯅꯥꯛꯇ ꯆꯪꯁꯤꯟꯗꯨꯅ ꯅꯪꯕꯨ ꯀꯩꯊꯦꯜ ꯀꯨꯝꯂꯛꯄꯗ ꯉꯥꯏꯔꯤꯕ꯭ꯔꯣ ꯍꯣꯏ ꯏꯃꯥ ꯌꯥꯝ ꯊꯥꯖꯗꯅ ꯂꯥꯛꯏꯁꯤꯕꯨ ꯏꯆꯥ ꯎꯅꯤꯡꯗꯅ ꯂꯥꯛꯏꯕꯅꯤ ꯁꯦꯁꯦ ꯏꯪꯈꯣꯜꯗꯒꯤ ꯏꯟꯁꯥꯡ ꯈꯔ ꯍꯦꯜꯂꯛꯄꯅꯤ ꯅꯆꯥꯅꯨꯄꯥꯗꯤ ꯂꯩꯇ꯭ꯔꯣ ꯑꯩꯅ ꯍꯜꯂꯛꯄꯗ ꯂꯩꯔꯝꯗꯦ ꯀꯗꯥꯏ ꯆꯠꯈ꯭ꯔꯕꯅꯣ ꯈꯪꯗꯦ ꯃꯥꯁꯨ ꯄꯥꯈꯪ ꯐꯥꯔꯕꯅꯤ ꯃꯃꯥꯒꯤ ꯃꯇꯦꯡ ꯄꯥꯡꯕ ꯌꯥꯔꯕꯅꯤ ꯃꯃꯥꯒꯤ ꯃꯇꯦꯡ ꯄꯥꯡꯕꯒꯤ ꯃꯍꯨꯠꯇ ꯃꯃꯥꯕꯨ ꯑꯣꯏꯅ ꯋꯥꯍꯜꯂꯒ ꯂꯩꯔꯦ ꯃꯁꯤ ꯑꯉꯥꯡꯁꯦ ꯋꯥꯈꯜ ꯇꯥꯅꯅꯕ ꯑꯩꯅ ꯍꯥꯏꯕꯅꯤ ꯑꯗꯨꯕꯨ ꯋꯥꯈꯜ ꯇꯥꯕ ꯂꯩꯇꯦ ꯑꯩꯅꯦ ꯉꯥꯡꯒꯗꯕ ꯐꯥꯎꯕ ꯇꯟꯁꯤꯜꯂꯛꯂꯕꯅꯤ ꯑꯁꯨꯛ ꯐꯠꯇꯕ ꯃꯆꯥ ꯑꯁꯤꯕꯨ ꯏꯃꯥꯒꯤ ꯏꯕꯦꯝꯃ ꯅꯄꯨꯔꯣꯏꯕ ꯑꯗꯨꯗꯤ ꯀꯔꯤꯃꯠꯇ ꯍꯥꯏꯔꯛꯇ꯭ꯔꯕꯔꯥ ꯃꯥꯒꯤ ꯋꯥꯗꯣ ꯇꯣꯛꯑꯁꯤꯗ ꯏꯃꯥ ꯑꯩ ꯅꯤꯡꯁꯤꯡꯅꯤꯡꯗ꯭ꯔꯦ ꯅꯨꯄꯤ ꯑꯇꯣꯝꯕꯤꯗꯨꯒ ꯅꯨꯡꯉꯥꯏꯅ ꯂꯩꯈ꯭ꯔꯦ ꯑꯩꯅ ꯋꯥꯔꯤꯁꯦ ꯍꯟꯅ ꯐꯥꯎꯕ ꯌꯦꯡꯂꯛꯄ ꯅꯠꯇꯦ ꯂꯨꯍꯣꯡꯕ ꯀꯨꯏꯗ꯭ꯔꯤꯉꯩ ꯈꯔ ꯈꯛꯇꯅꯤ ꯃꯥꯅ ꯑꯩꯕꯨ ꯅꯨꯡꯁꯤꯅ ꯂꯨꯅ ꯇꯧꯕꯤꯔꯝꯕ ꯏꯆꯥꯁꯦ ꯍꯦꯛ ꯌꯥꯎꯔꯕ ꯃꯇꯨꯡꯗꯒꯤꯗꯤ ꯃꯥꯒꯤ ꯑꯃꯣꯠꯄ ꯂꯝꯆꯠ ꯁꯥꯖꯠꯇꯣ ꯎꯠꯊꯣꯔꯛꯄ ꯍꯧꯔꯦ ꯑꯩꯒꯁꯦ ꯃꯥꯅ ꯃꯤ ꯑꯣꯏꯅ ꯊꯥꯕꯤꯕ ꯅꯠꯇꯦ ꯐꯨꯅꯤꯡꯂꯒ ꯐꯨ ꯆꯩꯅꯤꯡꯉꯒ ꯆꯩ ꯑꯩꯅ ꯊꯃꯣꯏ ꯆꯥꯛꯅ ꯀꯞꯄꯁꯦ ꯊꯦꯝꯕꯤꯕꯗꯤ ꯂꯥꯏꯔꯗꯅ ꯍꯦꯟꯅ ꯑꯗꯨꯝ ꯐꯨꯖꯤꯜꯂꯛꯏ ꯑꯩ ꯈꯥꯡꯕ ꯌꯥꯝ ꯋꯥꯏ ꯏꯃꯥ ꯅꯨꯄꯤ ꯑꯇꯣꯝꯕꯤꯗꯨꯒꯤ ꯍꯥꯛꯇꯛꯇ ꯃꯥꯅ ꯑꯩꯁꯦ ꯀꯩꯁꯨ ꯂꯩꯇꯅ ꯈꯟꯕꯅꯤ ꯏꯃꯥ ꯑꯩꯈꯛꯅ ꯃꯥꯁꯦ ꯑꯩꯒꯤ ꯏꯄꯨꯔꯣꯏꯕꯅꯦꯅ ꯈꯟꯕꯅꯤ ꯃꯥꯅꯗꯤ ꯑꯩꯁꯦ ꯃꯥꯒꯤ ꯅꯨꯄꯤꯅꯦ ꯍꯥꯏꯅ ꯈꯟꯗꯦ ꯇꯣꯝꯕꯤ ꯃꯆꯥꯅꯨꯄꯤꯒꯤ ꯐꯤꯕꯝ ꯑꯗꯨꯗ ꯌꯥꯝꯅ ꯅꯨꯡꯉꯥꯏꯇꯅ ꯌꯦꯡꯉꯤ ꯏꯃꯨꯡꯁꯤꯕꯨ ꯄꯨꯅꯅꯕ ꯍꯣꯠꯅꯒꯗ꯭ꯔꯥ ꯆꯔꯥ ꯍꯦꯟꯗꯅꯕꯕꯨ ꯍꯣꯠꯅꯒꯗ꯭ꯔꯥ ꯑꯩ ꯇꯁꯦꯡꯅ ꯋꯥꯏ ꯑꯩꯒꯤ ꯅꯨꯄꯥꯅ ꯐꯠꯇ꯭ꯔꯕꯁꯨ ꯏꯆꯥꯅꯨꯄꯥ ꯑꯁꯤꯒꯤ ꯑꯁꯥꯗ ꯍꯤꯡꯒꯦ ꯈꯟꯕꯅꯤ ꯑꯗꯨꯕꯨ ꯃꯥꯁꯨ ꯃꯄꯥꯗꯒꯤ ꯇꯥꯗꯦ ꯃꯃꯥ ꯑꯩꯒꯤ ꯑꯋꯥꯕ ꯀꯔꯤꯃꯠꯇ ꯈꯪꯗꯦ ꯍꯦꯟꯅ ꯑꯩꯉꯣꯟꯗ ꯑꯋꯥꯕ ꯄꯤꯕꯒꯤ ꯁꯔꯨꯛꯅꯤ ꯃꯥꯅ ꯑꯣꯏꯔꯤꯕꯁꯦ ꯑꯗꯨꯅ ꯑꯩ ꯀꯅꯥꯒꯤ ꯑꯁꯥꯗ ꯍꯤꯡꯒꯗꯕꯅꯣ ꯈꯪꯗ꯭ꯔꯦ ꯑꯁꯥ ꯑꯝꯇ ꯎꯁꯤꯜꯂꯛꯇ꯭ꯔꯦ ꯏꯃꯥ ꯅꯨꯃꯤꯠ ꯈꯨꯗꯤꯡꯒꯤ ꯀꯞꯄꯁꯤꯅ ꯑꯩꯒꯤ ꯅꯨꯡꯉꯥꯏꯕ ꯑꯣꯏꯔꯛꯂꯦ ꯏꯃꯥꯒꯤ ꯏꯕꯦꯝꯃ ꯏꯆꯥꯒꯤ ꯐꯤꯕꯝꯁꯦ ꯏꯃꯥ ꯌꯦꯡꯕ ꯉꯝꯗ꯭ꯔꯦ ꯃꯄꯥꯁꯤꯅ ꯐꯠꯇ꯭ꯔꯕꯁꯨ ꯃꯥ ꯈꯛꯇꯪ ꯐꯔꯕꯗꯤ ꯍꯥꯏꯅ ꯈꯟꯕꯅꯤ ꯐꯔꯦꯁꯦ ꯇꯞꯅ ꯇꯞꯅ ꯃꯥꯏꯅ ꯋꯥꯈꯜ ꯇꯥꯖꯔꯛꯀꯅꯤꯗ ꯃꯥꯒꯤ ꯃꯑꯣꯡꯁꯤꯗꯗꯤ ꯑꯩ ꯊꯥꯖꯗ꯭ꯔꯦꯗ ꯏꯃꯥ ꯀꯩꯅꯣ ꯃꯃꯥ ꯑꯃ ꯑꯣꯏꯔꯒ ꯅꯊꯧꯅꯥ ꯍꯟꯅ ꯅꯪꯅ ꯉꯝꯅꯅꯕ ꯂꯥꯟꯊꯦꯡꯅꯒꯗꯕꯅꯤ ꯏꯃꯥ ꯅꯨꯄꯤ ꯑꯩꯈꯣꯏꯒꯤ ꯄꯨꯟꯁꯤꯁꯦ ꯌꯥꯝꯅ ꯂꯨꯕꯖꯥꯠꯅꯤ ꯈꯣꯡꯐꯝ ꯑꯃ ꯁꯣꯏꯕꯗ ꯑꯋꯥꯐꯝꯒꯤ ꯑꯋꯥꯐꯝ ꯉꯥꯛꯇꯅꯤ ꯄꯩꯁꯥ ꯄꯥꯏꯔꯦ ꯅꯨꯡꯉꯥꯏꯔꯦ ꯍꯥꯏꯗꯨꯅ ꯅꯨꯡꯉꯥꯏꯅ ꯂꯩꯔꯨꯅꯤ ꯈꯟꯅ ꯆꯠꯄꯁꯦ ꯌꯥꯔꯝꯗ꯭ꯔꯦ ꯈ꯭ꯋꯥꯏꯗꯒꯤ ꯃꯔꯨ ꯑꯣꯏꯕꯗꯤ ꯏꯄꯨꯔꯣꯏꯕ ꯑꯣꯏꯒꯗꯕ ꯃꯍꯥꯛ ꯑꯗꯣ ꯊꯃꯣꯏ ꯁꯦꯡꯕ ꯂꯝꯆꯠ ꯐꯖꯕ ꯑꯩꯕꯨ ꯊꯃꯣꯏ ꯁꯦꯡꯅ ꯅꯨꯡꯁꯤꯕꯤꯕ ꯃꯗꯣ ꯈꯟꯒꯗꯕ ꯑꯣꯏꯔꯝꯂꯦ
ꯑꯩꯅ ꯑꯩꯒꯤ ꯏꯄꯨꯔꯣꯏꯕꯒꯤ ꯃꯅꯨꯡꯒꯤ ꯁꯛꯇꯝ ꯎꯈꯤꯗ꯭ꯔꯦ, ꯎꯅꯕꯁꯨ ꯍꯣꯠꯅꯔꯨꯗ꯭ꯔꯤ꯫ ꯃꯄꯥꯜꯊꯣꯡ ꯈꯛꯇ ꯌꯦꯡꯂꯒ ꯂꯥꯛꯈꯤꯕꯗꯨꯅ ꯉꯁꯤꯗꯤ ꯅꯆꯥꯅ ꯑꯁꯨꯛ ꯌꯥꯝꯅ ꯑꯋꯥꯕ ꯃꯩꯁꯥ ꯂꯥꯡꯂꯤꯕꯁꯦ ꯃꯗꯨꯒꯤꯅꯤ꯫ ꯑꯗꯨꯝꯅ ꯃꯃꯥ ꯃꯆꯥ ꯋꯥꯔꯤ ꯁꯥꯟꯅꯔꯤꯉꯩ ꯊꯣꯡꯒꯥꯜꯂꯣꯝꯗꯒꯤ ꯅꯨꯄꯤ ꯑꯃ ꯆꯪꯂꯛꯂꯝꯃꯤ꯫ ꯅꯨꯄꯤ ꯑꯗꯨ ꯂꯥꯡꯂꯦꯟ ꯍꯣꯏꯒꯤ ꯃꯅꯥꯛꯇ ꯆꯪꯁꯤꯜꯂꯛꯇꯨꯅ, "ꯕꯦꯝꯃ, ꯂꯥꯡꯂꯦꯟ, ꯅꯆꯥꯅꯨꯄꯥ ꯂꯩꯕ꯭ꯔꯥ?" "ꯏꯆꯦ, ꯏꯆꯥꯅꯨꯄꯥꯗꯣ ꯑꯩꯅ ꯀꯩꯊꯦꯜ ꯍꯜꯂꯛꯄꯗ ꯂꯩꯔꯝꯗꯦ, ꯀꯗꯥꯏ ꯆꯠꯈꯤꯕꯅꯣ ꯈꯪꯗꯦ." "ꯅꯆꯥꯅꯨꯄꯥꯗꯣ ꯐꯖꯅ ꯋꯥꯔꯛꯇ꯭ꯔꯕꯗꯤ ꯌꯥꯔꯣꯏꯗꯧꯔꯤ." ꯂꯥꯡꯂꯦꯟ ꯃꯆꯥꯅꯨꯄꯥꯅ ꯀꯔꯤ ꯐꯠꯇꯕ ꯇꯧꯔꯝꯂꯕ ꯖꯥꯠꯅꯣ ꯍꯥꯏꯅ ꯄꯥꯈꯠꯅ, "ꯏꯆꯦ, ꯀꯩꯗꯧꯕ ꯌꯥꯎꯔꯒꯦ? ꯏꯆꯥꯅꯨꯄꯥ ꯍꯪꯕꯕꯨ ꯀꯔꯤꯒꯤꯅꯣ?" "ꯂꯥꯡꯂꯦꯟ, ꯅꯆꯥꯅꯨꯄꯥꯗꯣ ꯉꯁꯥꯏꯗꯒꯤ ꯑꯩꯈꯣꯏꯗ ꯂꯩꯔꯝꯕꯅꯤ, ꯆꯥꯛꯀꯗꯣ ꯑꯩꯈꯣꯏꯗꯒꯤ ꯆꯥꯈꯤꯕꯅꯤ꯫ ꯈꯔ ꯉꯥꯡꯁꯤꯟꯅꯔꯒ ꯇꯧꯁꯤꯟꯅꯔꯝꯃꯒ ꯃꯥꯗꯤ ꯑꯩꯒꯤ ꯀꯥꯗꯒꯤ ꯄꯩꯁꯥ ꯃꯌꯥꯝ ꯑꯃ ꯍꯨꯔꯥꯜꯂꯒ ꯄꯨꯔꯒ ꯆꯠꯈ꯭ꯔꯦꯗꯅ." "ꯀꯩꯅꯣ ꯍꯥꯏꯔꯤꯁꯤꯕꯨ ꯏꯆꯦ? ꯃꯥ ꯉꯁꯤꯒꯤ ꯅꯨꯃꯤꯠꯇꯅꯦ ꯁꯤꯕ ꯁꯣꯏꯔꯣꯏꯗꯕꯅꯤ." "ꯏꯆꯦ, ꯄꯩꯁꯥꯗꯨꯕꯨ ꯃꯥꯅ ꯇꯁꯦꯡꯅ ꯂꯧꯈꯤꯕꯅꯤ ꯍꯥꯏꯕ ꯈꯪꯂꯕ꯭ꯔꯣ?" "ꯂꯥꯡꯂꯦꯟ, ꯅꯆꯥꯅꯨꯄꯥꯒꯤ ꯃꯑꯣꯡꯗꯤ ꯅꯪꯅ ꯍꯦꯟꯅ ꯈꯪꯂꯤꯕꯗꯨꯅꯤ꯫ ꯈꯨꯜ ꯂꯩꯀꯥꯏ ꯑꯁꯤꯗ ꯃꯥꯅ ꯍꯨꯔꯥꯟꯗꯕ ꯀꯔꯤ ꯂꯩꯔꯤꯒꯦ? ꯍꯨꯔꯥꯜꯂꯒ ꯅꯤꯁꯥ ꯃꯌꯥꯝ ꯑꯃ ꯆꯥꯁꯤꯟꯗꯣꯏ ꯑꯣꯏꯔꯝꯒꯅꯤ." ꯂꯥꯡꯂꯦꯟ ꯃꯊꯥ ꯁꯥꯅ ꯃꯀꯣꯛ ꯑꯗꯨ ꯄꯥꯏꯗꯨꯅ ꯂꯩ꯫ ꯃꯍꯥꯛ ꯈꯨꯜ ꯂꯩꯀꯥꯏ ꯑꯗꯨꯒꯤ ꯃꯃꯥꯡꯗ ꯏꯀꯥꯏꯕꯁꯨ ꯌꯥꯝꯅ ꯏꯀꯥꯏꯖꯔꯝꯃꯤ꯫ ꯅꯨꯄꯤꯗꯨ ꯁꯥꯎꯅ ꯃꯈꯥ ꯇꯥꯏ, "ꯄꯩꯁꯥꯗꯣ ꯑꯉꯥꯡ ꯅꯠꯇꯦ꯫ ꯂꯥꯡꯂꯦꯟ, ꯉꯁꯤꯒꯤ ꯅꯨꯃꯤꯠꯇ ꯄꯩꯁꯥꯗꯣ ꯑꯩꯒꯤ ꯌꯨꯝꯗ ꯊꯤꯜꯂꯛꯀꯗꯕꯅꯤ꯫ ꯍꯦꯛ ꯊꯤꯜꯂꯛꯇ꯭ꯔꯕ ꯈꯨꯜ ꯂꯩꯀꯥꯏ ꯍꯨꯞꯇꯨꯅꯅꯦ ꯅꯈꯣꯏꯗ ꯆꯪꯉꯛꯀꯅꯤ." "ꯏꯆꯦ, ꯅꯪꯅ ꯉꯝꯅꯅꯕ ꯄꯨꯔꯛꯀꯗꯕꯅꯤꯀꯣ, ꯑꯩ ꯆꯠꯂꯦ." ꯅꯨꯄꯤꯗꯨ ꯁꯥꯎꯅ ꯊꯣꯛꯈꯤ꯫ ꯂꯥꯡꯂꯦꯟ ꯀꯞꯇꯨꯅ, "ꯅꯣꯡꯃꯇ ꯑꯐꯕ ꯊꯕꯛ ꯑꯃꯠꯇ ꯃꯥꯅ ꯇꯧꯔꯝꯗꯕꯅꯤ ꯏꯃꯥ, ꯃꯥ ꯌꯥꯝ ꯐꯠꯇꯕ ꯃꯆꯥꯅꯤ." "ꯏꯃꯥꯒꯤ ꯏꯕꯦꯝꯃ, ꯑꯃꯨꯛꯇ ꯇꯞꯊꯧꯁꯤ, ꯑꯉꯥꯡꯗꯣ ꯂꯥꯛꯑꯒ ꯐꯖꯅ ꯍꯪꯁꯤ꯫ ꯀꯅꯥꯅ ꯈꯪꯕꯅꯣ ꯃꯥꯅ ꯂꯧꯔꯝꯗꯕ, ꯃꯥꯅ ꯈꯔ ꯉꯥꯎꯁꯤꯟꯅꯕꯗꯨꯗ ꯌꯥꯔꯅꯤꯅ ꯄꯪꯍꯥꯏ ꯍꯥꯏꯖꯤꯟꯕ ꯑꯣꯏꯔꯝꯒꯅꯤ." "ꯏꯃꯥ, ꯑꯣꯏꯔꯝꯃꯣꯏ, ꯍꯥꯏꯖꯤꯟꯕ ꯑꯣꯏꯔꯝꯃꯣꯏ, ꯃꯥ ꯌꯥꯝ ꯐꯠꯇꯕ ꯃꯆꯥꯅꯤ꯫ ꯃꯥꯒꯤ ꯃꯒꯨꯟ ꯑꯩ ꯆꯞ ꯆꯥꯅ ꯈꯪꯉꯤ꯫ ꯈꯨꯜ ꯂꯩꯀꯥꯏꯁꯤꯗ ꯃꯥꯒꯨꯝꯕ ꯀꯅꯥꯝ ꯂꯩꯇꯦ, ꯃꯥ ꯅꯠꯇꯅ ꯍꯨꯔꯥꯟꯕꯤꯅꯕꯁꯨ ꯂꯩꯇꯦ꯫ ꯃꯥꯅ ꯇꯧꯕ ꯁꯣꯏꯗꯅ ꯑꯣꯏꯔꯝꯒꯅꯤ, ꯐꯠꯇꯕ ꯃꯆꯥꯅꯤ ꯃꯥ." "ꯑꯣꯊꯣꯛꯄ ꯑꯉꯥꯡꯅꯤꯗ, ꯄꯤꯁꯛ ꯄꯤꯛꯂꯤꯉꯩꯗꯁꯨ ꯅꯠꯇꯦ, ꯃꯥ ꯐꯅ ꯆꯥꯎꯔꯕꯅꯤ, ꯄꯥꯈꯪ ꯐꯥꯔꯕꯅꯤ, ꯃꯀꯣꯛ ꯑꯗꯨꯛ ꯌꯥꯝꯅ ꯌꯥꯎꯗꯕ." ꯑꯗꯨꯝꯅ ꯍꯥꯏꯅꯔꯤꯉꯩꯗ ꯂꯥꯡꯂꯦꯟꯒꯤ ꯃꯆꯥꯅꯨꯄꯥ ꯊꯧꯕ ꯑꯗꯨ ꯍꯜꯂꯛꯂꯝꯃꯤ꯫ ꯂꯥꯡꯂꯦꯟ ꯃꯆꯥꯅꯨꯄꯥꯗ ꯁꯥꯎꯅ ꯑꯣꯟꯁꯤꯟꯗꯨꯅ, "ꯍꯩ, ꯅꯪ ꯀꯥꯏ ꯆꯠꯂꯨꯏ? ꯍꯥ, ꯅꯪ ꯀꯗꯥꯏ ꯆꯠꯂꯨꯒꯦ?" "ꯊꯕꯛ ꯆꯠꯂꯨꯏꯅꯤ ꯀꯩꯅꯣ." "ꯊꯕꯛ ꯆꯠꯂꯨꯕꯅꯤ ꯀꯥꯏꯅ? ꯀꯗꯥꯏ? ꯅꯪꯅ ꯍꯨꯔꯥꯜꯂꯛꯄ ꯄꯩꯁꯥꯗꯣ ꯄꯤꯔꯛꯑꯣ, ꯌꯥꯝ ꯊꯨꯅ ꯄꯤꯔꯛꯑꯣ, ꯃꯗꯣ ꯂꯧꯕ ꯂꯥꯛꯑꯝꯕꯅꯤ." "ꯑꯩꯗꯤ ꯀꯗꯥꯏꯗꯒꯤ ꯄꯩꯁꯥ?" "ꯅꯆꯤꯟꯗꯨ ꯊꯤꯔꯅꯨ, ꯑꯣꯏꯗꯕ ꯉꯥꯡꯒꯅꯨ, ꯅꯪꯒꯤ ꯅꯒꯨꯟ ꯑꯩ ꯆꯞ ꯆꯥꯅ ꯈꯪꯕꯖꯥꯠꯅꯤ." "ꯑꯁ ꯏꯃꯥ, ꯃꯊꯣꯡ ꯃꯔꯝ ꯈꯪꯗꯕ ꯋꯥꯗꯣ ꯑꯩꯉꯣꯟꯗ ꯍꯥꯏꯔꯛꯀꯅꯨ." ꯇꯣꯝꯕꯤ ꯇꯞꯅ ꯊꯧꯕꯕꯨ ꯊꯦꯝꯂꯛꯏ꯫ "ꯏꯕꯨꯡꯉꯣ, ꯅꯪꯅ ꯄꯩꯁꯥ ꯂꯧꯔꯨꯔꯤꯕ ꯅꯨꯄꯤꯗꯣ ꯁꯤꯗ ꯂꯥꯛꯑꯝꯃꯕꯅꯤ, ꯑꯝꯇ ꯄꯤꯊꯣꯛꯈꯤꯁꯤ, ꯅꯠꯇ꯭ꯔꯕꯗꯤꯅꯦ ꯂꯩꯀꯥꯏ ꯍꯨꯞꯂꯒ ꯅꯪꯕꯨ ꯐꯨꯈꯤꯕ ꯇꯥꯔꯦ꯫ ꯅꯪꯒꯤ ꯄꯩꯁꯥꯗꯣ ꯏꯕꯣ ꯑꯃꯨꯛ ꯄꯤꯌꯨ ꯍꯥꯏꯔꯁꯨ ꯄꯤꯒꯦ." "ꯑꯕꯣ, ꯑꯩꯅ ꯁꯤꯖꯤꯟꯅꯊꯣꯛꯈ꯭ꯔꯦ." ꯂꯥꯡꯂꯦꯟ ꯁꯥꯎꯅ ꯃꯆꯥꯅꯨꯄꯥꯕꯨ ꯐꯨꯕ ꯍꯧꯔꯛꯏ꯫ "ꯅꯪꯅ ꯑꯁꯨꯛ ꯌꯥꯝꯅ ꯐꯠꯇ꯭ꯔꯤꯕꯁꯤꯕꯨ ꯀꯔꯤꯒꯤꯅꯣ? ꯍꯥ? ꯅꯄꯥ ꯅꯆꯥꯒꯤ ꯍꯥꯛꯇꯛꯇ ꯑꯩ ꯈꯨꯜ ꯂꯩꯀꯥꯏ ꯑꯁꯤꯗ ꯏꯃꯥ ꯑꯁꯤ ꯊꯝꯐꯝ ꯂꯩꯇ꯭ꯔꯦ, ꯅꯪꯅ ꯍꯥꯠꯂꯒ ꯐꯒꯗꯕꯅꯤ, ꯑꯁꯨꯛ ꯌꯥꯝꯅ ꯐꯠꯇꯕ ꯃꯆꯥ! ꯅꯪꯉꯣꯟꯗ ꯍꯨꯔꯥꯟꯕꯁꯦ ꯀꯅꯥꯅ ꯇꯝꯕꯤꯒꯦ? ꯍꯥ? ꯅꯪꯅ ꯑꯁꯨꯛ ꯌꯥꯝꯅ ꯃꯤꯒꯤ ꯃꯄꯣꯠ ꯃꯔꯜ ꯍꯨꯔꯥꯟꯕ ꯀꯜꯂꯤꯕꯁꯤꯕꯨ ꯅꯪꯕꯨ ꯄꯤꯛꯇ ꯄꯤꯛꯂꯤꯕ ꯑꯉꯥꯡꯂꯣ? ꯄꯥꯈꯪ ꯐꯥꯔꯕ ꯅꯠꯇ꯭ꯔꯣ? ꯏꯃꯥꯁꯤꯅ ꯑꯁꯨꯛ ꯋꯥꯔꯤꯕꯁꯦ ꯅꯪ ꯎꯐꯝ ꯊꯣꯛꯇꯕ꯭ꯔꯣ? ꯍꯨꯔꯥꯜꯍꯜꯂꯤꯁꯦ ꯏꯃꯥꯅ ꯅꯠꯇ꯭ꯔꯣ? ꯀꯌꯥꯗꯅꯣ ꯌꯦꯡꯉꯨꯅꯦ, ꯑꯩꯉꯣꯟꯗꯒ ꯇꯥꯏꯅꯁꯜꯂꯗꯅ! ꯏꯃꯥꯅ ꯑꯩꯒꯤ ꯅꯤꯡꯕ ꯊꯨꯡꯍꯟꯗꯕꯗꯒꯤ ꯑꯣꯏꯍꯟꯕ ꯅꯠꯇ꯭ꯔꯣ? ꯏꯃꯥꯅ ꯑꯩꯒꯤ ꯅꯤꯡꯕ ꯊꯨꯡꯍꯜꯂꯝꯃꯗꯤ ꯑꯩꯕꯨ ꯁꯨꯃꯥꯏꯅ ꯇꯧꯒꯗ꯭ꯔꯣ? ꯃꯁꯤ ꯑꯉꯥꯡꯁꯤ ꯌꯦꯡꯉꯨꯅꯦ, ꯃꯆꯤꯟ ꯑꯁꯤ ꯍꯦꯛ ꯊꯨꯒꯥꯏꯔꯒ ꯐꯒꯗꯕꯅꯤ꯫ ꯅꯤꯡꯕ ꯊꯨꯡꯕ ꯃꯆꯥ ꯀꯅꯥ ꯂꯩꯒꯦ? ꯍꯥ? ꯑꯁꯣꯟꯕ ꯅꯃꯥ ꯑꯩꯉꯣꯟꯗ ꯅꯪꯅ ꯇꯥꯏꯅꯔꯤꯕꯅꯤꯅꯦ, ꯐꯠꯇꯕ ꯅꯄꯥꯗꯨꯗꯗꯤ ꯇꯥꯏꯅꯕ ꯉꯝꯗꯦ꯫ ꯐꯔꯦꯅꯦ, ꯅꯄꯥꯅ ꯆꯠꯈ꯭ꯔꯕꯁꯨ ꯏꯃꯥ ꯏꯆꯥ ꯇꯥꯊꯣꯛ ꯇꯥꯁꯤꯟ ꯇꯧꯗꯨꯅ ꯂꯩꯁꯤ꯫ ꯀꯔꯤꯒꯤ ꯋꯥꯗꯣꯏꯗꯣ? ꯑꯗꯨꯗꯤ ꯅꯠꯇꯦ, ꯃꯁꯤꯗꯩꯁꯤꯗ ꯅꯄꯥꯡꯒꯜ ꯐꯔꯕ ꯅꯪꯅ ꯏꯃꯥꯒꯤ ꯃꯇꯦꯡ ꯈꯖꯤꯛꯇꯪ ꯄꯥꯡꯁꯤꯜꯂꯛꯄꯗ ꯏꯃꯥ ꯏꯆꯥ ꯀꯌꯥꯝ ꯅꯨꯡꯉꯥꯏꯅ ꯂꯩꯗꯣꯏꯅꯣ?" ꯇꯣꯝꯕꯤꯅ, "ꯍꯩ, ꯅꯈꯣꯏꯕꯨ ꯇꯞꯅ ꯍꯥꯏꯅꯧꯅꯦ, ꯈꯨꯜ ꯂꯩꯀꯥꯏꯅ ꯇꯥꯔꯒꯅꯦ ꯐꯖꯐꯝ ꯑꯣꯏꯗꯦ." "ꯏꯃꯥ, ꯃꯁꯤ ꯑꯉꯥꯡꯁꯦ ꯇꯞꯅ ꯍꯥꯏꯅꯕ ꯌꯥꯗꯕ ꯑꯉꯥꯡꯅꯤ, ꯌꯥꯝ ꯐꯠꯇꯕꯅꯤ. ꯑꯩꯅ ꯀꯌꯥꯔꯛ ꯍꯟꯅ ꯃꯉꯣꯟꯗ ꯏꯪꯅ ꯇꯞꯅ ꯋꯥ ꯃꯌꯥꯝ ꯑꯃ ꯍꯥꯏꯈ꯭ꯔꯦ, ꯑꯗꯨꯕꯨ ꯃꯗꯨ ꯄꯨꯝꯕꯗꯣ ꯑꯔꯦꯝꯕꯅꯤ, ꯃꯁꯤꯗ ꯐꯨꯔꯒ ꯐꯒꯗꯕꯅꯤ." ꯂꯥꯡꯂꯦꯟꯗꯣ ꯑꯁꯥꯎꯕ ꯐꯥꯊꯕ ꯉꯝꯗꯅ ꯃꯆꯥꯅꯨꯄꯥꯕꯨ ꯐꯨꯕ ꯍꯧꯔꯛꯂꯝꯃꯤ꯫ ꯃꯆꯥꯅꯨꯄꯥ ꯊꯧꯕꯁꯨ ꯃꯈꯨꯠ ꯍꯜꯂꯛꯇꯨꯅ ꯃꯃꯥꯗ ꯑꯣꯏꯅ ꯑꯣꯟꯁꯤꯟꯗꯨꯅ ꯐꯨꯔꯛꯂꯝꯃꯤ꯫ ꯇꯣꯝꯕꯤ ꯊꯧꯕꯕꯨ ꯈꯥꯝꯂꯝꯃꯤ꯫ "ꯏꯕꯨꯡꯉꯣ, ꯅꯃꯥꯗ ꯑꯗꯨꯝꯅ ꯇꯧꯒꯅꯨ, ꯐꯠꯇꯦꯁꯦ, ꯅꯈꯨꯠꯇꯨ ꯊꯥꯗꯣꯛꯎꯅꯦ ꯅꯪꯕꯣ." ꯊꯧꯕ ꯁꯥꯎꯅ, "ꯉꯁꯤ ꯍꯥꯏꯕ ꯅꯨꯃꯤꯠ ꯑꯁꯤꯗꯒꯤꯗꯤ ꯑꯩ ꯌꯨꯝꯁꯤꯗ ꯁꯨꯡꯆꯪ ꯆꯪꯉꯣꯏ." ꯋꯥꯗꯣ ꯍꯥꯏꯔꯒ ꯊꯧꯕꯗꯨ ꯌꯥꯝꯅ ꯁꯥꯎꯅ ꯊꯣꯛꯈꯤ꯫ ꯇꯣꯝꯕꯤꯅ ꯄꯥꯈꯠꯅ, "ꯏꯕꯨꯡꯉꯣ, ꯊꯧꯕ, ꯅꯪꯕꯨ ꯉꯥꯏꯈꯣꯅꯦꯍꯦ." "ꯈꯥꯝꯃꯨꯅꯨ ꯏꯃꯥ, ꯆꯠꯆꯈꯤꯁꯅꯨ." "ꯂꯥꯡꯂꯦꯟ, ꯑꯃꯨꯛꯇ ꯇꯞꯊꯧ, ꯑꯉꯥꯡꯁꯦ ꯐꯠꯇ ꯅꯨꯡꯗ ꯊꯣꯛꯂꯕꯗꯤ ꯃꯥꯡꯖꯗꯣꯏꯁꯦ ꯅꯪ ꯈꯛꯇꯅꯤꯅꯦꯍꯦ."
ꯇꯧꯁꯟꯅꯔꯤꯅꯤ ꯃꯥꯒꯤꯁꯦ ꯉꯥꯏꯍꯥꯛ ꯂꯩꯔꯒ ꯑꯗꯨꯝ ꯆꯪꯉꯛꯑꯗꯕꯅꯤ ꯑꯣꯟꯊꯣꯛꯄ ꯃꯇꯧꯅꯤꯗꯀꯣ ꯅꯈꯣꯏꯁꯦ ꯎꯔꯦꯗꯅ ꯉꯁꯤꯗꯤ ꯏꯃꯥꯁꯨ ꯃꯥꯅ ꯀꯌꯥꯝ ꯐꯠꯇꯕ ꯃꯃꯥ ꯑꯩꯉꯣꯟꯗ ꯐꯥꯎꯕ ꯃꯈꯨꯠ ꯍꯜꯂꯒ ꯐꯨꯕ ꯉꯝꯕꯅꯤ ꯃꯁꯥ ꯑꯁꯤꯗ ꯃꯤꯅꯨꯡꯁꯤ ꯀꯔꯤꯃꯠꯇ ꯂꯩꯇꯕꯅꯤ ꯑꯩꯁꯦ ꯃꯃꯥ ꯑꯃꯅꯤ ꯍꯥꯏꯅ ꯅꯨꯡꯁꯤꯕ ꯃꯆꯦꯠ ꯑꯃꯠꯇ ꯐꯥꯎꯗ꯭ꯔꯕꯅꯤ ꯃꯃꯥꯅꯦ ꯍꯥꯏꯕ ꯐꯥꯎꯕ ꯀꯥꯎꯔꯕꯅꯤ 이마기 베마 세 컵거누도 가리나 파가다게 하이버도 이마가 다나시 이마 나자나 숨나 punsi mahing amada hinglakibase kuiri ai tasengna khangba yang wari khangba ngamsilaktri tombi tapna masini punsi haibase nangna ngasi oiribase hoi laibakta tamna babudi adubu masida ibungo parigi papsu yauribani ima mai wari do dosi mata maduda mana kayang wajakib ꯑꯗꯨꯕꯨ ꯍꯧꯖꯤꯛꯇꯤ ꯀꯌꯥꯗ ꯅꯨꯡꯉꯥꯏ ꯃꯥꯒꯤ ꯅꯨꯄꯤꯗꯨꯒ ꯂꯩꯔꯦ ꯃꯆꯥ ꯃꯁꯨꯒꯤ ꯀꯨꯝꯍꯩ ꯌꯦꯡꯗꯨꯅ ꯅꯨꯡꯉꯥꯏꯅ ꯂꯩ ꯃꯈꯣꯏ ꯎꯕꯗ ꯏꯃꯥꯅ ꯀꯜꯂꯛꯄ ꯐꯥꯎꯏ ꯂꯥꯡꯂꯦꯟ ꯀꯞꯇꯨꯅ ꯃꯥꯅꯤ ꯉꯁꯤ ꯑꯩꯅ ꯃꯤꯠꯇꯒꯤ ꯄꯤ ꯀꯪꯗꯅ ꯏꯄꯨꯔꯣꯏꯕꯒꯤ ꯃꯤꯅꯨꯡꯁꯤ ꯐꯪꯗꯅ ꯂꯦꯜꯂꯤꯕꯁꯦ ꯑꯩ ꯏꯁꯥꯅ ꯇꯥ ꯄꯥꯔꯤꯗ ꯂꯪꯖꯈꯤꯕ ꯏꯔꯥꯜ ꯑꯗꯨꯒꯤꯗꯃꯛꯇꯅꯤ ꯑꯩ ꯏꯁꯥꯅ ꯈꯪꯖꯩ ꯃꯇꯝ ꯑꯗꯨꯗ ꯃꯥꯒꯤ ꯊꯃꯣꯏꯅ ꯀꯌꯥꯝ ꯆꯥꯛꯂꯝꯒꯅꯤ ꯑꯩ ꯍꯧꯖꯤꯛꯇꯗ ꯈꯪꯉꯤ ꯃꯥꯒꯤ ꯊꯃꯣꯏꯅ ꯆꯥꯛꯃꯟꯕꯗꯒꯤ ꯑꯩꯒꯤ ꯏꯐꯝꯗ ꯁꯥꯞ ꯇꯧꯔꯛꯈꯤꯕꯗꯨꯅ ꯉꯁꯤ ꯑꯩꯅ ꯐꯪꯕꯅꯤ ꯏꯃꯥ ꯂꯥꯡꯂꯦꯟ ꯅꯨꯡꯁꯤꯕꯒꯤ ꯃꯐꯝꯗ ꯃꯤꯅꯝꯕ ꯑꯣꯏꯗꯕ ꯀꯌꯥ ꯇꯧꯕ ꯊꯃꯣꯏ ꯑꯃꯕꯨ ꯀꯩꯁꯨ ꯂꯩꯇꯅ ꯁꯥꯟꯅꯕꯁꯦ ꯃꯁꯤ ꯑꯐꯕ ꯑꯣꯏꯔꯝꯗ꯭ꯔꯦ ꯏꯃꯥ ꯏꯃꯥ ꯑꯩ ꯉꯁꯤꯗꯤ ꯌꯥꯝ ꯅꯤꯡꯉꯝꯃꯛꯇ꯭ꯔꯦ ꯃꯇꯝꯗꯨꯗ ꯑꯩꯅ ꯇꯥ ꯄꯥꯔꯤꯒꯤ ꯊꯃꯣꯏꯒꯤ ꯑꯋꯥꯕ ꯈꯪꯕꯤꯗꯗꯨꯅ ꯃꯥꯕꯨ ꯋꯥꯍꯟꯈꯤꯕ ꯃꯥꯒꯤ ꯑꯋꯥꯕꯗꯣ ꯈꯪꯕꯤꯗꯨꯅ ꯑꯩꯅ ꯃꯥꯒꯤ ꯃꯅꯥꯛꯇ ꯂꯩꯔꯝꯂꯕꯗꯤ ꯑꯩꯅ ꯉꯁꯤ ꯋꯥꯔꯤꯕꯁꯦ ꯋꯥꯔꯝꯂꯣꯏꯗꯕꯅꯤ ꯏꯃꯥ ꯂꯥꯡꯂꯦꯟ ꯍꯧꯖꯤꯛꯇꯗ ꯌꯥꯝꯅ ꯅꯤꯡꯉꯝꯂꯛꯂꯝꯗꯦ ꯇꯣꯝꯕꯤ ꯊꯃꯣꯏ ꯀꯥꯏꯔꯕꯤ ꯃꯆꯥꯕꯨ ꯊꯧꯅꯥ ꯍꯥꯞꯇꯨꯅ ꯊꯦꯝꯖꯤꯟꯕꯤꯔꯛꯏ ꯌꯥꯔꯦꯁꯦ ꯌꯥꯔꯦꯁꯦ ꯍꯧꯈ꯭ꯔꯕꯗꯤ ꯍꯧꯈ꯭ꯔꯦ ꯂꯣꯏꯈ꯭ꯔꯦ ꯃꯗꯨꯅ ꯂꯥꯏꯃꯟ ꯑꯣꯏꯗꯨꯅ ꯍꯤꯡꯕꯁꯨ ꯐꯠꯇꯦ ꯃꯗꯨꯅ ꯁꯤꯡꯅꯕ ꯑꯃꯒ ꯂꯣꯏꯅꯅ ꯍꯤꯡꯒꯗꯕꯅꯤ ꯅꯪ ꯍꯧꯖꯤꯛꯇꯤ ꯃꯃꯥ ꯑꯃ ꯑꯣꯏꯔꯕꯅꯤ ꯃꯃꯥ ꯑꯃ ꯍꯥꯏꯕꯁꯤꯗꯤ ꯊꯧꯅꯥ ꯂꯩꯒꯗꯕꯅꯤ ꯈꯥꯡꯕ ꯀꯟꯅ ꯀꯠꯊꯣꯛꯄ ꯉꯝꯒꯗꯕꯅꯤ ꯅꯪꯒꯤ ꯑꯔꯩꯕ ꯊꯧꯅꯥ ꯄꯨꯝꯕ ꯄꯨꯊꯣꯛꯇꯨꯅ ꯅꯆꯥꯕꯨ ꯑꯆꯨꯝꯕ ꯃꯥꯏꯀꯩꯗ ꯄꯨꯔꯛꯅꯕ ꯍꯣꯠꯅꯒꯗꯕꯅꯤ ꯏꯆꯥ ꯐꯠꯇꯦ ꯍꯥꯏꯅ ꯊꯃꯣꯏ ꯂꯥꯏꯃꯟ ꯑꯣꯏꯗꯨꯅ ꯅꯨꯡꯇꯤꯒꯤ ꯀꯞꯇꯨꯅ ꯂꯩꯒꯗꯕ ꯅꯠꯇꯦ ꯃꯗꯨꯒꯤ ꯃꯍꯨꯠꯇ ꯏꯆꯥ ꯑꯁꯤꯕꯨ ꯀꯔꯝꯅ ꯋꯥꯈꯜ ꯇꯥꯕ ꯂꯝꯕꯤꯗ ꯄꯨꯔꯛꯀꯅꯤ ꯍꯥꯏꯅ ꯈꯟꯗꯨꯅ ꯍꯣꯠꯅꯒꯗꯕꯅꯤ ꯃꯗꯨꯗ ꯏꯃꯥꯅꯁꯨ ꯅꯪꯒꯤꯗꯃꯛ ꯂꯦꯞꯀꯅꯤ ꯃꯗꯨꯅ ꯅꯪꯅ ꯃꯃꯥꯡꯗ ꯇꯧꯔꯨꯔꯤꯕ ꯑꯔꯥꯟꯕ ꯄꯨꯝꯕ ꯑꯗꯣ ꯀꯣꯛꯂꯦ ꯍꯥꯏꯅ ꯈꯟꯒꯗꯕꯅꯤ ꯏꯃꯥ ꯃꯃꯥꯒꯤ ꯋꯥꯍꯩ ꯑꯗꯨꯅ ꯂꯥꯡꯂꯦꯟ ꯃꯥꯒꯤ ꯃꯐꯝꯗꯁꯨ ꯊꯧꯅꯥ ꯑꯃ ꯂꯥꯛꯂꯦ